ꯊꯕꯛ ꯍꯥꯞꯄ ꯍꯥꯏꯁꯤ ꯊꯕꯛꯇꯨ ꯂꯩꯔꯒ ꯊꯕꯛ ꯍꯥꯞꯀꯗꯕ ꯅꯠꯇ꯭ꯔꯥ? ꯉꯁꯤꯒꯤ ꯄ꯭ꯔꯥꯏꯚꯦꯇꯥꯏꯖꯦꯁꯟꯒꯤ ꯖꯨꯒꯁꯤꯗꯩꯗ ꯂꯣꯏꯅ ꯄ꯭ꯔꯥꯏꯚꯦꯇꯥꯏꯖ ꯇꯧꯈ꯭ꯔꯦ꯫ ꯁꯔꯀꯥꯔꯒꯤ ꯍꯥꯏꯕ ꯀꯔꯤ ꯀꯔꯤ ꯗꯤꯄꯥꯔꯠꯃꯦꯟꯠꯄꯨ ꯂꯩꯔꯤꯒꯦ? ꯏꯂꯦꯛꯇ꯭ꯔꯤꯁꯤꯇꯤ ꯗꯤꯄꯥꯔꯠꯃꯦꯟꯠ ꯄ꯭ꯔꯥꯏꯚꯦꯇꯥꯏꯖ ꯇꯧꯈ꯭ꯔꯦ, ꯀꯣꯔꯄꯣꯔꯦꯁꯟ ꯑꯗꯨꯗ ꯍꯥꯏꯗꯅ ꯇꯧꯈ꯭ꯔꯦ꯫ ꯑꯗꯨꯒ ꯂꯣꯏꯅꯅ ꯇꯣꯉꯥꯟ ꯇꯣꯉꯥꯟꯕ ꯊꯕꯛ ꯃꯆꯥ ꯃꯆꯥ, ꯇꯨꯔꯤꯖꯝ ꯗꯤꯄꯥꯔꯠꯃꯦꯟꯠꯀꯤ ꯃꯈꯥꯗ ꯂꯩꯕ ꯍꯣꯇꯦꯜ ꯈꯪꯗꯦ, ꯑꯃ ꯈꯪꯗꯦ, ꯂꯣꯏꯅ ꯄ꯭ꯔꯥꯏꯚꯦꯠꯇ ꯁꯤꯟꯅꯊꯣꯛꯈ꯭ꯔꯦ꯫ ꯑꯗꯨꯒ ꯂꯣꯏꯅꯅ ꯁꯔꯀꯥꯔꯒꯤ ꯍꯣꯁꯄꯤꯇꯥꯜ ꯃꯌꯥꯝ ꯑꯃ ꯀꯣ, ꯌꯥꯝ ꯅꯤꯡꯊꯤꯅ ꯂꯤꯡꯈꯠꯇꯅ ꯗꯥꯛꯇꯔ ꯃꯌꯥꯝ ꯑꯃ ꯃꯗꯨꯗ ꯊꯕꯛ ꯄꯤꯕꯒꯤ ꯃꯍꯨꯠꯇ ꯄ꯭ꯔꯥꯏꯚꯦꯠ ꯍꯣꯁꯄꯤꯇꯥꯜꯗ ꯂꯣꯏ ꯍꯧꯔꯦ꯫ ꯁꯨꯃꯥꯏꯅ ꯂꯣꯏꯅ ꯄ꯭ꯔꯥꯏꯚꯦꯇꯥꯏꯖꯦꯁꯟꯒꯤ ꯖꯨꯒꯁꯤꯗꯩꯗ ꯍꯧꯖꯤꯛ ꯊꯕꯛ ꯃꯐꯝ ꯂꯩꯇꯦꯕ꯫ ꯑꯗꯨ ꯚꯥꯔꯠꯀꯤ ꯑꯣꯏꯅꯁꯨꯅꯦ, ꯔꯦꯜꯋꯦꯁꯦ ꯑꯍꯥꯟꯕꯗ ꯀꯦꯇꯔꯤꯡ ꯄ꯭ꯔꯥꯏꯚꯦꯠꯇ ꯄꯤꯔꯝꯃꯤ, ꯍꯧꯖꯤꯛꯇꯤ ꯑꯩꯈꯣꯏ ꯒꯨꯗꯁ ꯇ꯭ꯔꯦꯟ ꯄ꯭ꯔꯥꯏꯚꯦꯠꯅ ꯂꯧꯈ꯭ꯔꯦ꯫ ꯑꯗꯨꯒ ꯂꯣꯏꯅ ꯍꯣꯜ ꯇ꯭ꯔꯦꯟ ꯃꯄꯨꯝꯁꯦ ꯄ꯭ꯔꯥꯏꯚꯦꯇꯥꯏꯖ ꯇꯧꯔꯦ꯫ ꯃꯊꯪ ꯃꯊꯪ ꯍꯧꯒꯠꯂꯛꯑꯦꯕ꯫ ꯄꯥꯏꯔꯤꯕ ꯑꯦꯔꯣꯄ꯭ꯂꯦꯟ ꯑꯣꯜꯔꯦꯗꯤ ꯄ꯭ꯔꯥꯏꯚꯦꯇꯥꯏꯖ ꯇꯧꯈ꯭ꯔꯦ꯫ ꯁꯨꯃꯥꯏꯅ ꯂꯣꯏꯅ ꯄ꯭ꯔꯥꯏꯚꯦꯠ, ꯑꯩꯈꯣꯏ ꯕꯤꯔ ꯇꯤꯀꯦꯟꯗ꯭ꯔꯖꯤꯠ ꯏꯟꯇꯔꯅꯦꯁꯅꯦꯜ ꯑꯦꯌꯥꯔꯄꯣꯔꯠꯁꯦ ꯁꯤ ꯄ꯭ꯔꯥꯏꯚꯦꯠꯇ ꯁꯤꯟꯅꯒꯗꯧꯔꯕꯅꯤ꯫ ꯀꯣ, ꯒꯧꯍꯥꯇꯤꯒꯤ ꯃꯌꯥꯝ ꯈꯪꯕꯤꯔꯗꯤ ꯑꯩꯈꯣꯏꯒꯤ ꯑꯦꯌꯥꯔꯄꯣꯔꯠꯁꯦ ꯁꯤ ꯑꯗꯥꯅꯤꯅ ꯗ ꯄꯤꯊꯣꯛꯈ꯭ꯔꯕꯅꯤ꯫ ꯄ꯭ꯔꯥꯏꯚꯦꯠꯇ ꯂꯣꯏꯅ ꯁꯤꯟꯅꯈ꯭ꯔꯀꯥꯟꯗ ꯀꯗꯥꯏꯗꯩꯅꯣ ꯊꯕꯛ ꯃꯌꯥꯝ ꯑꯃ ꯁꯤ ꯍꯥꯞꯇꯣꯔꯤꯅꯦ? ꯁꯦ IRBꯒꯨꯝꯕ ꯀꯩꯒꯨꯝꯕ ꯈꯔꯒꯤꯗꯤ ꯀꯣ ꯑꯣꯏꯕ ꯌꯥꯏꯀꯣ, ꯑꯗꯨꯒ ꯑꯇꯩ ꯃꯌꯥꯝꯁꯤꯡꯁꯤꯗꯤ ꯄ꯭ꯔꯥꯏꯚꯦꯇꯥꯏꯖ ꯇꯧꯔꯕ, ꯄ꯭ꯔꯥꯏꯚꯦꯇꯥꯏꯖꯦꯁꯟꯒꯤ ꯖꯨꯒꯁꯤꯗ ꯊꯕꯛꯁꯦ꯫ ꯍꯧꯖꯤꯛ ꯍꯧꯖꯤꯛ ꯃꯅꯤꯄꯨꯔꯗ ꯑꯩꯈꯣꯏꯒꯤ ꯑꯅꯧꯕ ꯔꯤꯀ꯭ꯔꯨꯠꯃꯦꯟ ꯑꯃ ꯆꯠꯊꯔꯛꯀꯗꯧꯔꯤꯕ ꯑꯁꯤ ꯑꯩꯈꯣꯏꯒꯤ ꯃꯅꯤꯄꯨꯔꯒꯤ ꯍꯧꯖꯤꯛ ꯂꯥꯛꯀꯗꯧꯔꯤꯕ ꯃꯊꯪꯒꯤ ꯑꯩꯈꯣꯏꯒꯤ 2027ꯗ ꯏꯂꯦꯛꯁꯟ, ꯖꯦꯅꯔꯦꯜ ꯏꯂꯦꯛꯁꯟ ꯂꯥꯛꯀꯗꯧꯔꯤꯕꯁꯤꯗ NDAꯒꯤ ꯑꯩꯈꯣꯏꯒꯤ ꯄꯥꯔꯠꯅꯔꯁꯤꯡ ꯑꯁꯤꯒꯤ MLAꯁꯤꯡ ꯀꯥꯔꯛꯅꯕꯒꯤ ꯑꯗꯨꯒꯨꯝꯕ ꯃꯑꯣꯡꯒꯤ ꯔꯤꯀ꯭ꯔꯨꯠꯃꯦꯟ ꯑꯃ ꯑꯣꯏꯅ ꯌꯦꯡꯕ ꯌꯥꯕ꯭ꯔꯥ, ꯅꯠꯇ꯭ꯔꯒ ꯊꯥꯡꯒꯩ ꯁꯦꯡꯅ ꯑꯩꯈꯣꯏꯒꯤ ꯃꯅꯤꯄꯨꯔꯒꯤ ꯍꯧꯖꯤꯛ ꯑꯣꯏꯔꯤꯕ ꯐꯤꯕꯝ ꯑꯁꯤꯗ ꯃꯇꯝ ꯁꯥꯡꯅ ꯑꯩꯈꯣꯏꯒꯤ ꯏꯔꯥꯡ ꯂꯩꯕ, ꯑꯗꯨꯒ ꯁꯦꯟꯃꯤꯠꯂꯣꯟꯒꯤ ꯐꯤꯕꯝ ꯐꯠꯇꯕꯅꯆꯤꯡꯕꯁꯤ ꯌꯦꯡꯉꯀꯥꯟꯗ ꯂꯧꯔꯛꯄ ꯈꯣꯡꯊꯥꯡꯅꯦ ꯂꯧꯕ ꯌꯥꯕ꯭ꯔꯥ? ꯀꯃꯥꯏꯅ ꯌꯦꯡꯕ ꯌꯥꯕ? ꯍꯧꯖꯤꯛ ꯂꯩꯔꯤꯕ ꯃꯅꯤꯄꯨꯔꯒꯤ ꯌꯥꯝ ꯁꯥꯊꯤꯕ ꯐꯤꯕꯝꯁꯤꯗꯩꯗ ꯑꯅꯧꯕ ꯑꯩꯈꯣꯏꯒꯤ ꯍꯥꯟꯅꯒꯤ BJPꯒꯤ ꯂꯩꯉꯥꯛ ꯁ꯭ꯔꯤ ꯕꯤꯔꯦꯟꯅ ꯂꯤꯗ ꯇꯧꯕ, ꯃꯗꯨꯒꯤ ꯃꯇꯨꯡꯗ ꯄ꯭ꯔꯦꯁꯤꯗꯦꯟꯠ ꯔꯨꯜ ꯁꯥꯡꯅ ꯂꯩꯔꯨꯕ ꯇꯨꯡꯗ ꯑꯅꯧꯕ ꯂꯤꯗꯔꯁꯤꯞ ꯑꯃ BJPꯒꯤ ꯂꯩꯉꯥꯛ ꯑꯃ ꯂꯥꯛꯑꯦ꯫ ꯁ꯭ꯋꯥꯏꯗ ꯉꯁꯤꯗꯤ ꯃꯦꯒꯤ ꯇꯥꯔꯤꯛ 3ꯒꯤ ꯊꯧꯗꯣꯛꯇꯣ, ꯃꯗꯨꯅ ꯃꯔꯝ ꯑꯣꯏꯔꯀꯥꯟꯗ ꯑꯩꯈꯣꯏ ꯃꯅꯤꯄꯨꯔꯗ ꯊꯣꯛꯍꯟꯈ꯭ꯔꯤꯕ ꯌꯥꯝ ꯁꯥꯊꯤꯕ ꯑꯩꯈꯣꯏ ꯊꯧꯗꯣꯛ, ꯃꯁꯤꯒꯤ ꯇꯦꯛꯆꯥꯛ ꯍꯥꯏꯇꯥꯔꯦ, ꯁꯤ ꯄꯨꯝꯅꯃꯛꯀꯤ ꯔꯦꯁꯄꯣꯟꯁꯤꯕꯤꯂꯤꯇꯤꯁꯤ ꯑꯩꯈꯣꯏꯒꯤ BJPꯒꯤ ꯂꯩꯉꯥꯛꯀꯤ ꯃꯈꯥꯗ ꯊꯣꯛꯄ ꯉꯥꯛꯇꯅꯤ꯫ ꯑꯗꯨ ꯁꯨꯝꯕ ꯑꯣꯏꯔꯤꯕ ꯐꯤꯕꯝꯁꯤꯗꯩꯗ ꯉꯁꯤꯗꯤ ꯃꯅꯤꯄꯨꯔꯒꯤ ꯄ꯭ꯔꯖꯥ ꯃꯤꯌꯥꯝ ꯄꯨꯝꯅꯃꯛꯅ BJPꯒꯤ ꯂꯩꯉꯥꯛꯁꯤ ꯌꯥꯝ ꯅꯤꯡꯊꯤꯅ ꯄꯥꯝꯅꯗ꯭ꯔꯦ꯫ ꯁꯨꯝꯕ ꯇꯥꯟꯖꯥ ꯁ꯭ꯋꯥꯏꯗ ꯃꯔꯨꯑꯣꯏꯅ ꯔꯤꯀ꯭ꯔꯨꯠꯃꯦꯟꯒꯤ ꯋꯥꯐꯝ ꯈꯔ ꯂꯥꯛꯄꯁꯦ, ꯃꯁꯤ ꯌꯥꯝꯅ ꯑꯩꯈꯣꯏꯒꯤ ꯆꯞ ꯆꯥꯅ ꯊꯕꯛꯇ ꯑꯣꯟꯊꯣꯔꯛꯀꯅꯤ ꯍꯥꯏꯕꯁꯤ ꯊꯥꯖꯕ ꯉꯝꯗꯦ꯫ ꯃꯔꯝꯗꯤ ꯀꯔꯤꯒꯤꯅꯣ ꯍꯥꯏꯕꯨ, 2014ꯗ ꯑꯩꯈꯣꯏꯒꯤ ꯚꯥꯔꯠꯇ NDAꯒꯤ ꯂꯩꯉꯥꯛ, ꯑꯩꯈꯣꯏꯒꯤ ꯅꯔꯦꯟꯗ꯭ꯔ ꯃꯣꯗꯤꯅ ꯂꯤꯗ ꯇꯧꯕ ꯑꯗꯨꯒꯨꯝꯕ ꯁꯔꯀꯥꯔ ꯑꯃ ꯍꯧꯖꯤꯛ ꯐꯥꯎꯕꯗ ꯌꯥꯝ ꯅꯤꯡꯊꯤꯅ ꯆꯠꯊꯔꯤ꯫ ꯃꯥꯅ ꯃꯤꯌꯥꯝꯗ ꯋꯥꯁꯛꯄ, ꯑꯗꯨꯗꯤ ꯊꯕꯛ ꯄꯤꯕꯁꯦ, ꯆꯍꯤ ꯑꯃꯗ ꯑꯩꯈꯣꯏꯒꯤ ꯊꯕꯛ ꯐꯪꯗ꯭ꯔꯤꯕ ꯅꯍꯥꯔꯣꯜ ꯂꯥꯏꯔꯤꯛ ꯂꯥꯏꯁꯨ ꯍꯩꯔꯕ ꯀ꯭ꯔꯣꯔ 2 2 ꯊꯕꯛ ꯄꯤꯅꯤ ꯍꯥꯏꯗꯅ ꯃꯗꯨ ꯂꯥꯎꯊꯣꯛꯈ꯭ꯔꯦ꯫ ꯀ꯭ꯔꯣꯔ 2 ꯊꯕꯛ ꯄꯤꯅꯤ ꯍꯥꯏꯕꯁꯦ, ꯃꯁꯤ ꯉꯁꯤ ꯐꯥꯎꯕꯗ ꯃꯗꯨ ꯆꯞ ꯆꯥꯅ ꯃꯥꯏ ꯄꯥꯛꯄ ꯉꯝꯗꯦ꯫ ꯊꯕꯛ ꯄꯤꯕ ꯉꯝꯗꯕꯒꯤ ꯑꯆꯧꯕ ꯍꯧꯖꯤꯛ ꯄ꯭ꯔꯣꯕ꯭ꯂꯦꯝ ꯃꯌꯥꯝ ꯑꯃ ꯂꯩꯔꯤ꯫ ꯑꯗꯨꯒ ꯂꯣꯏꯅꯅ ꯊꯕꯛ ꯄꯤꯕꯗꯤ ꯂꯥꯏꯔꯗꯅ ꯊꯕꯛ ꯐꯪꯗꯕ ꯃꯁꯤꯡꯁꯤ ꯅꯣꯡꯃ ꯅꯣꯡꯃꯒꯤ ꯏꯁꯤꯡ ꯏꯆꯥꯎꯒꯨꯝ ꯍꯦꯟꯒꯠꯂꯛꯑꯦ꯫ ꯑꯩꯈꯣꯏ ꯃꯅꯤꯄꯨꯔꯗ ꯍꯥꯏꯔꯒꯅ ꯍꯧꯖꯤꯛ ꯑꯩꯈꯣꯏꯒꯤ ꯅꯍꯥꯔꯣꯟ ꯊꯕꯛ ꯐꯪꯗꯕꯒꯤ ꯃꯁꯤꯡꯁꯦ ꯑꯩꯈꯣꯏ ꯂꯥꯈ, ꯂꯩꯔꯤꯕ ꯄꯣꯄꯨꯂꯦꯁꯟ ꯂꯥꯈ 30 ꯈꯔ ꯍꯦꯟꯕꯁꯤ ꯃꯅꯨꯡꯗ ꯑꯩꯈꯣꯏ ꯅꯍꯥꯔꯣꯜ ꯂꯥꯏꯔꯤꯛ ꯂꯥꯏꯁꯨ ꯍꯩꯔꯕ ꯑꯗꯨꯒꯨꯝꯕ ꯂꯥꯈ 14ꯒꯨꯝꯕ ꯍꯧꯖꯤꯛ ꯊꯕꯛ ꯐꯪꯗꯦ꯫ ꯏꯝꯄ꯭ꯂꯣꯏꯃꯦꯟ ꯑꯦꯛꯁꯆꯦꯟꯖꯗ ꯃꯤꯡ ꯆꯜꯂꯀꯥꯟꯗ ꯑꯩ ꯊꯕꯛ ꯄꯤꯌꯨ ꯍꯥꯏꯗꯅ ꯗꯔꯈꯥꯁ ꯊꯥꯔꯤꯁꯦ ꯑꯦꯔꯥꯎꯟ 14 ꯂꯥꯈꯀꯨꯝꯕꯅꯦ꯫ ꯗꯔꯈꯥꯁ ꯊꯥꯗꯕ ꯀꯥꯡꯕꯨ ꯃꯌꯥꯝꯁꯨ ꯂꯩ꯫ ꯑꯩ ꯀꯔꯤꯕꯨ ꯀꯥꯟꯅꯒꯝꯅꯗꯕꯁꯦ ꯗꯔꯈꯥꯁ ꯊꯥꯔꯒ ꯊꯕꯛ ꯐꯪꯒꯗ꯭ꯔꯥ, ꯑꯗꯨ ꯇꯧꯗ꯭ꯔꯥ ꯍꯥꯏꯅ ꯈꯟꯕ ꯃꯌꯥꯝ ꯂꯩ꯫ ꯑꯗꯨꯅ ꯁ꯭ꯋꯥꯏꯗ ꯑꯩꯈꯣꯏ ꯃꯤꯌꯥꯝ ꯑꯃ ꯑꯩꯈꯣꯏ ꯊꯕꯛ ꯐꯪꯗꯕꯒꯤ ꯀꯉꯥꯎꯅꯕ ꯁꯤ ꯑꯕꯁꯊꯥ ꯑꯃꯅꯤ, ꯐꯤꯕꯝ ꯑꯃꯅꯤ, ꯃꯅꯤꯄꯨꯔꯒꯤ ꯌꯥꯝ ꯁꯥꯊꯤꯕ ꯐꯤꯕꯝ ꯑꯃꯅꯤ꯫ ꯑꯗꯨꯒ ꯂꯣꯏꯅꯅ ꯃꯤ ꯄꯨꯝꯅꯃꯛ ꯃꯥꯏ ꯃꯥꯒꯤ ꯍꯤꯡꯅꯕꯒꯤ ꯂꯥꯟꯐꯝꯗ ꯀꯣꯏꯆꯦꯟ ꯆꯦꯜꯂꯒ ꯂꯩꯕ ꯈꯣꯠꯄ ꯑꯃ ꯃꯌꯥꯝ ꯑꯃꯅꯤ꯫ ꯑꯗꯣ ꯑꯩꯅ ꯍꯥꯏꯅꯤꯡꯉꯤꯗꯤ, ꯊꯕꯛ ꯍꯥꯏꯁꯤ ꯊꯕꯛ ꯃꯐꯝꯗꯨ ꯂꯩꯔꯀꯥꯟꯗ ꯑꯩꯈꯣꯏ ꯊꯕꯛ ꯄꯤꯒꯗꯕꯅꯦꯕ꯫ ꯁꯔꯀꯥꯔꯅ ꯊꯕꯛ ꯄꯤꯅꯤ ꯍꯥꯏꯔꯤꯁꯦ, ꯈꯨꯗꯝ ꯑꯣꯏꯅ ꯑꯣꯖꯥ 3000 ꯍꯧꯖꯤꯛ ꯂꯥꯎꯊꯣꯛꯏꯁꯦ ꯌꯥꯎꯔꯤ, ꯑꯣꯖꯥ 3000 ꯊꯕꯛ ꯄꯤꯅꯦꯅ꯫ ꯑꯗꯣ ꯑꯃꯨꯛꯇꯪ ꯌꯦꯡꯕꯤꯌꯨꯀꯣ, ꯍꯧꯖꯤꯛ ꯃꯅꯤꯄꯨꯔꯗ HSLCꯒꯤ, ꯍꯥꯏꯕꯗꯤ ꯃꯦꯇ꯭ꯔꯤꯛ ꯄꯔꯤꯈꯥ ꯊꯥꯔꯤꯁꯦ, ꯁꯤ 35,000 ꯊꯥꯏꯌꯦꯕ꯫ ꯑꯗꯨꯒ ꯑꯩꯈꯣꯏ ꯁꯔꯀꯥꯔꯒꯤ ꯁ꯭ꯀꯨꯜꯗꯒꯤꯗꯤ ꯄ꯭ꯔꯥꯏꯚꯦꯠ ꯁ꯭ꯀꯨꯜꯅ 27,000ꯅꯦꯕ ꯁꯥꯇ꯭ꯔꯁꯦ ꯄꯔꯤꯈꯥ ꯊꯥꯔꯤꯁꯦ꯫ 25,000ꯒꯤ ꯃꯅꯨꯡꯗ 27,000ꯗꯤ ꯄ꯭ꯔꯥꯏꯚꯦꯠ ꯁ꯭ꯀꯨꯜꯗꯒꯤ ꯂꯥꯛꯑꯦꯕ꯫ ꯀꯔꯤ? 35,000ꯒꯤ ꯃꯅꯨꯡꯗ꯫ 35,000ꯒꯤ ꯃꯅꯨꯡꯗ꯫ ꯁꯤ, ꯑꯗꯨꯗꯤ ꯑꯩꯈꯣꯏ ꯁꯔꯀꯥꯔꯒꯤ ꯁ꯭ꯀꯨꯜꯗꯤ ꯃꯁꯤꯡ ꯌꯥꯝꯍꯧꯗ꯭ꯔꯦ ꯁꯤꯅꯤꯗ꯫ ꯑꯗꯨꯒ ꯂꯣꯏꯅꯅ ꯑꯩꯈꯣꯏ ꯊꯕꯛꯁꯤ ꯑꯌꯥꯝꯕꯅ ꯄ꯭ꯔꯥꯏꯚꯦꯠ ꯂꯣꯝꯗ ꯂꯣꯏ ꯆꯠꯈ꯭ꯔꯦꯕ꯫ ꯁꯔꯀꯥꯔ ꯍꯥꯏ, ꯁꯔꯀꯥꯔꯒꯤ ꯍꯥꯏꯕꯅꯤ ꯊꯕꯛ ꯄꯤꯅꯤ ꯍꯥꯏꯁꯦ꯫ ꯑꯗꯨ ꯄꯤꯔꯤꯕ ꯊꯕꯛꯇꯣ ꯀꯗꯥꯏ ꯆꯠꯈ꯭ꯔꯒꯦ? ꯑꯗꯨꯅ ꯁꯤꯒꯤ ꯑꯕꯁꯊꯥ ꯑꯃ ꯂꯩꯔꯦ꯫ ꯑꯗꯨꯒꯤ ꯃꯊꯪ ꯑꯩꯅ ꯍꯧꯖꯤꯛ ꯀꯣ, VDF 10,000 ꯂꯧꯅꯤ ꯍꯥꯏꯔꯦ꯫ ꯃꯌꯥꯝ ꯇꯥꯕꯤꯌꯨ, VDFꯁꯤ ꯈꯨꯠꯂꯥꯏ ꯊꯥꯗꯣꯛꯇꯨꯅ ꯃꯣꯏ ꯀꯣ, ꯊꯕꯛ ꯇꯣꯛꯑꯒꯦ, ꯔꯤꯖꯥꯏꯟ ꯇꯧꯔꯒꯦ, ꯑꯩꯈꯣꯏ ꯇꯧꯕ ꯉꯝꯃꯔꯣꯏ ꯈꯣꯠꯂꯣꯏ ꯍꯥꯏꯔꯤꯁꯤ ꯀꯔꯤꯒꯤꯅꯣ ꯍꯥꯏꯕꯨ, VDF ꯍꯧꯖꯤꯛ ꯍꯧꯖꯤꯛꯃꯛ 10,050 ꯂꯩꯌꯦꯕ, VDFꯁꯤ 10,050 ꯂꯩꯌꯦꯕ꯫ ꯁꯤ ꯆꯍꯤ ꯈꯨꯗꯤꯡꯒꯤ ꯑꯦꯛꯁꯇꯦꯟ ꯇꯧꯕꯅꯤ, ꯆꯍꯤ ꯈꯨꯗꯤꯡꯒꯤ꯫ ꯑꯗꯨ ꯇꯣꯂꯣꯞꯅ ꯀꯌꯥ ꯐꯪꯉꯤ? ꯂꯨꯄꯥ 10,500ꯒꯨꯝꯕ ꯐꯪꯉꯦ ꯊꯥ ꯑꯃꯗ꯫ ꯑꯗꯨꯁꯨ ꯆꯍꯤ ꯑꯃꯒꯤ ꯄꯤꯔ ꯃꯇꯨꯡꯗ ꯑꯅꯗꯔ ꯆꯍꯤ ꯑꯃ ꯁꯥꯡꯗꯣꯛꯄ ꯍꯥꯏꯁꯦ ꯃꯣꯏ ꯌꯥꯝ ꯆꯥꯎꯅ ꯋꯥꯊꯣꯛꯑꯦ꯫ ꯈꯨꯠꯂꯥꯏ ꯊꯥꯗꯣꯛꯑꯀꯥꯟꯗ꯫ ꯑꯗꯨ VDFꯁꯤꯡꯅ ꯍꯥꯏꯗꯤ ꯀꯩꯅꯣ? ꯃꯣꯏꯕꯨ ꯌꯥꯝ ꯀꯟꯅ ꯁꯤꯟꯅꯕꯤꯔꯦ, ꯇꯨꯝꯕ ꯆꯥꯕ ꯈꯪꯗꯅ꯫ ꯀꯣꯟꯁꯇꯦꯕꯜꯗꯒꯤ ꯍꯦꯟꯅꯁꯨ ꯃꯣꯏꯅ ꯊꯕꯛ ꯇꯧꯔꯦ꯫ ꯑꯗꯨꯒ ꯂꯣꯏꯅꯅ ꯂꯨꯔ ꯂꯨꯔꯕ ꯇꯥꯟꯖꯥꯗ ꯃꯣꯏꯒꯤꯅ ꯂꯧꯈꯤꯕ ꯔꯣꯜꯗꯣ ꯃꯤꯌꯥꯝꯅꯁꯨ ꯊꯥꯒꯠꯅꯔꯦ꯫ ꯑꯗꯨ ꯃꯊꯛꯇ ꯃꯣꯏꯒꯤ ꯗꯥꯏꯇꯁꯤ ꯌꯥꯝ ꯂꯧꯈ꯭ꯔꯦꯕ꯫ ꯑꯗꯨꯕꯨ ꯃꯣꯏꯁꯤ ꯍꯧꯖꯤꯛ ꯄꯥꯔꯃꯤꯅꯦꯟ ꯑꯣꯏꯕ ꯄꯣꯁ ꯑꯣꯏꯗꯦ꯫ ꯑꯗꯨꯒꯤ ꯃꯊꯛꯇ ꯑꯩꯈꯣꯏ ꯊꯥ ꯑꯃꯗ ꯂꯨꯄꯥ 10,050 ꯈꯛ ꯐꯪꯉꯒ ꯍꯧꯖꯤꯛ 14,400 ꯍꯟꯗꯛ ꯑꯣꯏꯈ꯭ꯔꯦ, ꯑꯣꯖꯥ꯫ ꯇꯣꯂꯣꯞ, ꯑꯩ ꯂꯥꯛꯆꯈꯤꯒꯦ꯫ ꯑꯩ ꯑꯗꯨꯁꯨ ꯑꯩ ꯈꯪꯖꯩ꯫ ꯑꯗꯨ ꯃꯅꯨꯡꯗ ꯍꯧꯖꯤꯛ ꯂꯩꯔꯤ ꯄꯣꯠꯁꯦ ꯃꯣꯏꯅ ꯀꯟꯅ ꯑꯟꯗꯣꯂꯟ ꯇꯧꯔꯀꯥꯟꯗ ꯈꯨꯠꯂꯥꯏ ꯊꯥꯗꯣꯛꯀꯅꯤ꯫ ꯑꯗꯨꯒ ꯂꯣꯏꯅꯅ ꯃꯈꯜ ꯀꯌꯥꯒꯤ ꯑꯟꯗꯣꯂꯟ ꯇꯧꯔꯀꯥꯟꯗ ꯍꯟꯗꯛ ꯂꯨꯄꯥ 14,400 ꯑꯣꯏꯔꯅꯤ ꯍꯥꯏꯔꯛꯄꯅꯦꯕ꯫ ꯁꯤꯒꯤ ꯀꯩꯅꯣꯁꯤꯁꯨ ꯑꯩ ꯑꯗꯨꯝ ꯀꯩꯅꯣ ꯇꯧꯖꯒꯦ꯫ ꯑꯗꯨꯕꯨ ꯁꯨꯃꯥꯏꯅ ꯊꯦꯡꯅꯗ꯭ꯔꯗꯤ ꯌꯥꯗꯕ ꯃꯔꯛꯁꯤꯗ ꯑꯅꯧꯕ VDF 10,000 ꯑꯃꯒ ꯍꯥꯞꯀꯅꯤ ꯁꯤꯅ꯫ ꯑꯗꯣ ꯍꯧꯖꯤꯛ VDF ꯍꯧꯖꯤꯛ ꯂꯩꯔꯤꯕꯁꯤꯡꯁꯤ ꯑꯆꯧꯕ ꯏꯁꯨ ꯃꯌꯥꯝ ꯂꯩꯔꯤ꯫ ꯀꯣꯟꯁꯇꯦꯕꯜꯒ ꯃꯥꯟꯅꯍꯜꯂꯨ, ꯃꯥꯟꯅꯍꯟꯕꯤꯗ꯭ꯔꯤ꯫ ꯇꯣꯂꯣꯞ 14,400ꯗꯨꯅ ꯎꯄꯨ ꯑꯣꯏꯕ ꯌꯥꯕ ꯄꯣꯠ ꯅꯠꯇꯦ꯫ ꯑꯗꯨꯒꯤ ꯃꯊꯛꯇ ꯃꯣꯏꯒꯤ ꯂꯩꯔꯤꯕ ꯁꯥꯔꯚꯤꯁ ꯑꯁꯦ ꯌꯥꯝ ꯔꯤꯁꯀꯤ ꯑꯣꯏꯕ, ꯌꯥꯝ ꯔꯤꯁꯀꯤ ꯑꯣꯏꯕ, ꯍꯥꯏꯗꯤ ꯑꯦꯛꯁꯇꯦꯟ ꯇꯧꯕ, ꯆꯍꯤ ꯑꯃꯒꯤ ꯃꯅꯨꯡꯗ ꯑꯃꯨꯛ ꯁꯨꯝ ꯑꯦꯛꯁꯇꯦꯟ ꯇꯧꯕ ꯄꯣꯠ ꯑꯃꯅꯦ, ꯄꯨꯔꯥ ꯄꯥꯔꯃꯥꯅꯦꯟ ꯑꯣꯏꯕ, ꯃꯤ ꯑꯦꯛꯇꯤꯚ ꯁꯥꯔꯚꯤꯁꯄꯨ ꯁꯨꯃꯥꯏꯅ ꯇꯧꯕ ꯌꯥꯕ ꯄꯣꯠꯂꯣ? ꯁꯨꯃꯥꯏꯅ ꯂꯩꯕ ꯄꯣꯠ ꯑꯃꯅꯦ꯫ ꯑꯗꯨꯒ ꯂꯣꯏꯅꯅ ꯍꯧꯖꯤꯛ ꯂꯩꯔꯤꯁꯦ IRB, IRBꯒꯤ ꯔꯤꯀ꯭ꯔꯨꯠꯃꯦꯟꯁꯦ ꯃꯁꯤꯃꯗꯤ ꯈꯔ ꯑꯗꯨꯝ ꯈꯔ ꯇꯧꯔꯛꯀꯗꯧ ꯃꯥꯜꯂꯦ꯫ ꯑꯗꯨꯕꯨ ꯃꯁꯤꯗꯩꯗ ꯈ꯭ꯋꯥꯏ ꯂꯨꯔꯤꯁꯦ, ꯏꯟꯇꯔꯚ꯭ꯌꯨ ꯀꯧꯈꯤꯕ ꯌꯥꯝ ꯂꯩꯔꯦ꯫ ꯉꯁꯥꯏ ꯍꯥꯞꯀꯅꯤ ꯍꯥꯏꯔꯤ ꯃꯌꯥꯝꯁꯤꯡꯁꯦ, ꯁꯤꯗ ꯑꯩꯈꯣꯏꯒꯤ ꯇꯣꯉꯥꯟ ꯇꯣꯉꯥꯟꯕ ꯗꯤꯄꯥꯔꯠꯃꯦꯟꯁꯤꯡꯗꯀꯣ, ꯑꯩꯈꯣꯏꯒꯤ ꯀꯣꯂꯦꯖ ꯑꯣꯖꯥꯁꯤꯡ ꯂꯧꯅꯤ ꯍꯥꯏꯗꯅ ꯑꯩꯈꯣꯏ ꯒꯕꯔꯅꯤꯡ ꯕꯣꯗꯤꯅ ꯇꯧꯔꯒ ꯄꯩꯁꯥ ꯆꯥꯔꯝꯕꯒꯤ ꯋꯥꯔꯤ ꯉꯔꯥꯡ ꯅꯍꯥꯟ ꯀꯨꯝꯕꯤꯗ ꯇꯥꯔꯤ꯫ ꯀꯣꯔꯠꯇ ꯆꯠꯂꯅꯦꯅ ꯍꯥꯏꯔꯤ, ꯄꯩꯁꯥ ꯂꯧꯈꯤꯔꯒ ꯑꯩꯈꯣꯏ ꯊꯕꯛ ꯍꯥꯞꯄꯤꯗ꯭ꯔꯦ꯫ ꯑꯗꯩ ꯃꯐꯝ ꯀꯌꯥꯗ ꯄꯩꯁꯥꯁꯦ, ꯑꯗꯨꯒ ꯂꯣꯏꯅꯅ ꯁꯦꯟ ꯆꯥꯈꯤꯕꯒꯤ ꯗꯣꯔꯁꯤꯁꯨ ꯑꯗꯨꯛꯀꯤ ꯃꯇꯤꯛ ꯋꯥꯡꯉꯦ꯫ ꯑꯩꯈꯣꯏꯗ ꯂꯥꯛꯄ ꯀꯥꯟꯗ ꯍꯧꯖꯤꯛꯇꯤ ꯑꯩꯈꯣꯏ ꯇꯣꯉꯥꯟ ꯇꯣꯉꯥꯟ ꯄꯣꯁ ꯀꯌꯥꯁꯤꯡꯁꯦ ꯃꯁꯤ ꯆꯪꯅꯅꯕ ꯍꯣꯠꯅꯕ ꯀꯥꯟꯗ ꯂꯨꯄꯥ ꯂꯥꯈ 20ꯒꯤ ꯃꯊꯛꯇ ꯄꯩꯁꯥꯁꯦ ꯂꯧꯅꯔꯦꯕ꯫ ꯁꯝꯇꯥꯏꯝꯁ 50 ꯂꯥꯛꯁ ꯂꯧꯕ ꯌꯥꯎꯔꯦꯕ꯫ ꯑꯗꯨ ꯄꯩꯁꯥꯁꯤꯅ ꯂꯧꯈꯤꯕꯁꯦ ꯍꯟꯗꯣꯛꯅꯗ꯭ꯔꯦ꯫ ꯅꯪ ꯇꯧꯒꯦ ꯑꯃ ꯇꯧꯔꯨꯔꯣ꯫ ꯑꯩꯈꯣꯏꯗꯤ ꯅꯪ ꯄꯩꯁꯥ ꯍꯟꯗꯣꯛꯉꯝꯃꯣꯏ ꯍꯥꯏꯕ ꯄꯣꯠꯁꯤꯗꯩꯗ ꯆꯠꯊꯔꯛꯄ ꯇꯥꯟꯖꯥ ꯑꯃꯅꯦ ꯃꯁꯤꯒꯤ ꯐꯤꯕꯝꯁꯦ꯫ ꯑꯗꯨꯅ ꯁꯤꯒꯨꯝꯕ ꯄꯣꯁ ꯃꯌꯥꯝ ꯑꯃ ꯂꯧꯅꯩ ꯍꯥꯏꯁꯤ ꯃꯤꯌꯥꯝꯁꯤꯅ ꯃꯊꯨꯝ ꯃꯔꯥꯡ ꯍꯧꯗꯅ ꯁꯔꯀꯥꯔꯁꯤꯗꯩꯗ ꯀꯣ, ꯃꯣꯏꯒꯤ ꯀꯔꯤ ꯍꯥꯏꯅꯤ, ꯊꯕꯛ ꯍꯥꯞꯄꯒꯤ ꯋꯥꯐꯝꯁꯤꯃꯛꯇꯕꯨ ꯏꯂꯦꯛꯁꯟ ꯅꯛꯁꯜꯂꯛꯑꯦ ꯍꯧꯖꯤꯛꯁꯤ, ꯅꯛꯁꯜꯂꯛꯑꯒꯨꯝꯅ ꯍꯌꯦꯡꯗꯅꯦ ꯀꯣ꯫ ꯑꯗꯩꯗꯤ ꯁꯨꯝ, ꯑꯗꯒꯤ ꯑꯦꯄ꯭ꯂꯥꯏ ꯇꯧꯔꯛꯀꯅꯤ, ꯑꯃ ꯇꯧꯅꯤ, ꯄꯩꯁꯥ ꯄꯤꯁꯟꯅꯈꯤꯅꯤ ꯈꯣꯠꯀꯅꯤ, ꯑꯩ ꯌꯥꯅꯤ, ꯌꯥꯅꯤ, ꯌꯥꯅꯤ ꯇꯧꯅꯔꯀꯥꯟꯗ ꯑꯗꯨꯝ ꯌꯩꯊꯣꯛ ꯁꯨꯝ ꯌꯩꯊꯣꯛ ꯇꯧꯗ ꯀꯣ, ꯏꯂꯦꯛꯁꯟ ꯂꯥꯛꯑꯦ, ꯑꯗ ꯚꯣꯠ ꯂꯣꯏꯔꯀꯥꯟꯗ ꯑꯩ ꯀꯥꯅꯕ ꯍꯣꯠꯅꯔꯣ꯫ ꯍꯧꯖꯤꯛ ꯆꯠꯅꯕꯤꯁꯦ, ꯑꯩ ꯚꯣꯠ ꯀꯥꯅꯕ ꯍꯣꯠꯅꯔꯣ, ꯑꯩ ꯀꯥꯔꯀꯥꯟꯗ ꯅꯪ ꯊꯕꯛꯇꯣ ꯍꯥꯞꯄꯗꯕꯅꯤ ꯀꯥꯏꯁꯦ꯫ ꯂꯤꯂꯥ ꯐꯂꯥꯗꯒ ꯌꯥꯝ ꯐꯥꯒꯤꯗꯧꯅ ꯇꯧꯅꯕ ꯌꯥꯝ ꯌꯥꯎꯔꯦꯗꯅꯀꯣ꯫ ꯁꯤꯒꯤ ꯇꯥꯏꯞ ꯑꯃꯗ ꯑꯩꯈꯣꯏ ꯏꯂꯦꯛꯁꯟꯁꯤ ꯍꯧꯖꯤꯛ ꯈꯤꯇꯪ ꯉꯥꯏꯔꯀꯥꯟꯗꯗꯤ ꯚꯣꯠꯁꯤꯒꯤ ꯌꯥꯝ ꯅꯛꯁꯜꯂꯀꯥꯟꯗꯗꯤ, ꯑꯩ ꯀꯟꯅ ꯋꯥꯛ ꯇꯧꯔꯣ, ꯑꯗꯨ ꯇꯧꯔꯣ, ꯅꯪ ꯑꯇꯣꯞꯄꯒ ꯇꯧꯔꯗꯤ ꯌꯥꯔꯣꯏꯀꯣ ꯀꯥꯏꯅ ꯁꯣꯝꯗ ꯇꯧꯕ ꯈꯨꯗꯣꯡ ꯆꯥꯅꯕꯒꯤ ꯇꯥꯟꯖꯥ ꯑꯃꯗ ꯃꯌꯥꯝꯁꯤ ꯇꯧꯔꯀꯥꯟꯗ ꯃꯤ ꯑꯩꯈꯣꯏꯒꯤ ꯚꯣꯠ ꯀꯥꯅꯅꯕꯒꯤꯗꯃꯛꯇ ꯃꯤꯌꯥꯝꯗ ꯃꯊꯨꯝ ꯃꯔꯥꯡ ꯍꯧꯗꯨꯅ ꯀꯔꯝ ꯀꯥꯟꯗ ꯏꯟꯇꯔꯚ꯭ꯌꯨ ꯀꯧꯔꯒ ꯀꯔꯝ ꯀꯥꯟꯗ ꯍꯥꯏꯗꯣꯛꯀꯗꯣꯏꯅꯣ? ꯁꯤ ꯋꯥ ꯌꯥꯎꯗꯦꯕ꯫ ꯇꯥꯏꯝ ꯕꯥꯎꯟ ꯀꯩꯅꯣꯝꯃꯗ ꯌꯥꯝ ꯅꯤꯡꯊꯤꯅ, ꯁꯦ ꯍꯌꯦꯡ ꯀꯧꯗꯣꯔꯤꯅꯤ, ꯍꯪꯆꯤꯠ ꯀꯧꯗꯣꯔꯤ, ꯅꯠꯇ꯭ꯔꯒ ꯊꯥ ꯑꯃꯒꯤ ꯃꯅꯨꯡꯗ ꯇꯧꯅꯤ, ꯊꯥ 2 ꯃꯅꯨꯡꯗ ꯃꯥꯏ ꯃꯥꯏꯒꯤ ꯁꯤꯠ ꯄꯤꯔꯤꯕ ꯀꯩꯅꯣ ꯃꯌꯥꯝꯁꯦ ꯍꯥꯏꯗꯣꯛꯀꯅꯤ ꯍꯥꯏꯕꯗꯨꯗꯤ ꯅꯠꯇꯦꯕ꯫ ꯑꯗꯨꯅ ꯂꯩꯔꯤꯕ ꯄꯣꯠꯁꯤꯗꯩꯗ ꯑꯃꯨꯛꯀ ꯑꯇꯣꯞꯄ ꯑꯃꯅ ꯍꯧꯖꯤꯛ ꯑꯩꯈꯣꯏ ꯈꯪꯉꯤꯁꯦ, ꯗꯤꯄꯥꯔꯠꯃꯦꯟ ꯀꯌꯥꯗ ꯍꯥꯟꯅꯒꯤ ꯂꯩꯉꯥꯛꯀꯤ ꯃꯇꯝꯗ ꯄꯩꯁꯥ ꯂꯧꯁꯤꯟꯈꯤꯕ ꯃꯌꯥꯝ ꯑꯃ ꯍꯟꯗꯣꯛꯇꯕ ꯌꯥꯎꯔꯤꯑꯕ, ꯊꯕꯛ ꯀꯧꯔꯝꯃꯒ꯫ ꯏꯂꯦꯛꯇ꯭ꯔꯤꯁꯤꯇꯤ ꯗꯤꯄꯥꯔꯠꯃꯦꯟꯗ ꯈꯪꯗꯦ, ꯑꯦꯖꯨꯀꯦꯁꯟꯗ ꯈꯪꯗꯦ, ꯚꯦꯇꯤꯅꯔꯤꯗ ꯈꯪꯗꯦ, ꯑꯗꯨꯒ ꯂꯣꯏ ꯂꯦꯕꯔ ꯗꯤꯄꯥꯔꯠꯃꯦꯟꯗ ꯑꯃ ꯗꯤꯄꯥꯔꯠꯃꯦꯟ ꯃꯌꯥꯝ ꯄꯨꯝꯅꯃꯛꯁꯦ ꯊꯕꯛ ꯍꯥꯞꯀꯅꯤ ꯍꯥꯏꯗꯨꯅ ꯀꯣ, ꯃꯗꯨ ꯄꯩꯁꯥ ꯂꯧꯁꯟꯅꯕ, ꯏꯚꯟ ꯅꯣꯇꯤꯁ ꯊꯣꯛꯇꯅ, "ꯑꯦ, ꯅꯪ ꯑꯗꯨ ꯍꯥꯞꯄꯒꯦ ꯈꯣꯠꯂꯒꯦ", ꯑꯗꯨꯗ ꯇꯧ ꯃꯌꯥꯝꯁꯤꯡꯁꯤꯒꯤ ꯋꯥꯔꯤꯁꯤ ꯑꯉꯛꯄ ꯑꯃꯅꯦꯕ ꯂꯩꯔꯤ ꯃꯌꯥꯝꯁꯦ꯫ ꯑꯩꯈꯣꯏꯗ ꯂꯥꯛꯑꯦ, ꯄꯩꯁꯥ ꯂꯧꯁꯟ ꯍꯟꯗꯣꯛꯄꯤꯗ꯭ꯔꯦ, ꯑꯗꯨ ꯄꯩꯁꯥ ꯊꯧꯕꯤꯌꯨ ꯍꯥꯏꯕ ꯐꯤꯕꯝꯗꯕ ꯑꯩꯅꯗꯤ ꯈꯔ ꯀꯟꯅ ꯆꯩꯈ꯭ꯔꯕꯅꯤ꯫ ꯀꯩꯅꯣ ꯅꯣꯏ ꯄꯤꯔꯝꯗꯥꯏꯁꯨ ꯍꯥꯏꯗꯦ, ꯑꯃ ꯇꯧꯕꯁꯨ ꯍꯥꯏꯗꯦ, ꯑꯗꯨꯒ ꯀꯔꯤꯅꯣ ꯅꯣꯏ ꯀꯅꯥꯗꯒꯤ ꯊꯧꯔꯨꯗꯣꯏꯅꯣ ꯄꯩꯁꯥꯁꯤꯕꯨ? ꯁꯤꯒꯤ ꯐꯤꯕꯝꯁꯤ ꯑꯗꯨꯒ ꯃꯅꯤꯄꯨꯔꯁꯤꯗꯤ ꯅꯝꯕꯔ 1ꯅꯤ ꯚꯥꯔꯠ ꯃꯅꯨꯡꯗ ꯀꯔꯞꯁꯟꯗ꯫ ꯈ꯭ꯋꯥꯏꯗꯒꯤ ꯀꯔꯞꯁꯟ ꯍꯥꯏꯁꯦ, ꯀꯔꯞꯁꯟꯒꯤ ꯃꯅꯨꯡꯗ ꯊꯕꯛ ꯍꯥꯞꯄꯤꯒꯦ ꯍꯥꯏꯕꯁꯦ ꯑꯇꯩ ꯀꯔꯞꯁꯟꯁꯤꯡꯒꯤ ꯃꯅꯨꯡꯗ ꯈ꯭ꯋꯥꯏꯗꯒꯤ ꯁꯥꯊꯤꯕ ꯀꯔꯞꯁꯟ, ꯊꯕꯛ ꯍꯥꯞꯀꯅꯤ ꯍꯥꯏꯁꯦ꯫ ꯁꯤ ꯅꯠꯇ꯭ꯔꯗꯤ ꯑꯇꯣꯞꯄ ꯂꯝꯕꯤ ꯂꯩꯇꯦꯕ꯫ ꯑꯗꯨ ꯑꯩꯅ ꯍꯥꯏꯖꯅꯤꯡꯉꯤꯗꯤ, ꯊꯕꯛ ꯍꯥꯞꯄ ꯍꯥꯏꯁꯤ ꯊꯕꯛꯇꯨ ꯂꯩꯔꯒ ꯊꯕꯛ ꯍꯥꯞꯀꯗꯕ ꯅꯠꯇ꯭ꯔꯥ? ꯉꯁꯤꯒꯤ ꯄ꯭ꯔꯥꯏꯚꯦꯇꯥꯏꯖꯦꯁꯟꯒꯤ ꯖꯨꯒꯁꯤꯗꯩꯗ ꯂꯣꯏꯅ ꯄ꯭ꯔꯥꯏꯚꯦꯇꯥꯏꯖ ꯇꯧꯈ꯭ꯔꯦ꯫ ꯁꯔꯀꯥꯔꯒꯤ ꯍꯥꯏꯕ ꯀꯔꯤ ꯀꯔꯤ ꯗꯤꯄꯥꯔꯠꯃꯦꯟꯠꯄꯨ ꯂꯩꯔꯤꯒꯦ? ꯏꯂꯦꯛꯇ꯭ꯔꯤꯁꯤꯇꯤ ꯗꯤꯄꯥꯔꯠꯃꯦꯟꯠ ꯄ꯭ꯔꯥꯏꯚꯦꯇꯥꯏꯖ ꯇꯧꯈ꯭ꯔꯦ, ꯀꯣꯔꯄꯣꯔꯦꯁꯟ ꯑꯗꯨꯗ ꯍꯥꯏꯗꯅ ꯇꯧꯈ꯭ꯔꯦ꯫ ꯑꯗꯨꯒ ꯂꯣꯏꯅꯅ ꯇꯣꯉꯥꯟ ꯇꯣꯉꯥꯟꯕ ꯊꯕꯛ ꯃꯆꯥ ꯃꯆꯥ, ꯇꯨꯔꯤꯖꯝ ꯗꯤꯄꯥꯔꯠꯃꯦꯟꯠꯀꯤ ꯃꯈꯥꯗ ꯂꯩꯕ ꯍꯣꯇꯦꯜ ꯈꯪꯗꯦ, ꯑꯃ ꯈꯪꯗꯦ, ꯂꯣꯏꯅ ꯄ꯭ꯔꯥꯏꯚꯦꯠꯇ ꯁꯤꯟꯅꯊꯣꯛꯈ꯭ꯔꯦ꯫ ꯑꯗꯨꯒ ꯂꯣꯏꯅꯅ ꯁꯔꯀꯥꯔꯒꯤ ꯍꯣꯁꯄꯤꯇꯥꯜ ꯃꯌꯥꯝ ꯑꯃ ꯀꯣ, ꯌꯥꯝ ꯅꯤꯡꯊꯤꯅ ꯂꯤꯡꯈꯠꯇꯅ ꯗꯥꯛꯇꯔ ꯃꯌꯥꯝ ꯑꯃ ꯃꯗꯨꯗ ꯊꯕꯛ ꯄꯤꯕꯒꯤ ꯃꯍꯨꯠꯇ ꯄ꯭ꯔꯥꯏꯚꯦꯠ ꯍꯣꯁꯄꯤꯇꯥꯜꯗ ꯂꯣꯏ ꯍꯧꯔꯦ꯫ ꯁꯨꯃꯥꯏꯅ ꯂꯣꯏꯅ ꯄ꯭ꯔꯥꯏꯚꯦꯇꯥꯏꯖꯦꯁꯟꯒꯤ ꯖꯨꯒꯁꯤꯗꯩꯗ ꯍꯧꯖꯤꯛ ꯊꯕꯛ ꯃꯐꯝ ꯂꯩꯇꯦꯕ꯫ ꯑꯗꯨ ꯚꯥꯔꯠꯀꯤ ꯑꯣꯏꯅꯁꯨꯅꯤ꯫ ꯔꯦꯜꯋꯦꯁꯦ ꯑꯍꯥꯟꯕꯗ ꯀꯦꯇꯔꯤꯡ ꯄ꯭ꯔꯥꯏꯚꯦꯠꯇ ꯄꯤꯔꯝꯃꯤ, ꯍꯧꯖꯤꯛꯇꯤ ꯑꯩꯈꯣꯏ ꯒꯨꯗꯁ ꯇ꯭ꯔꯦꯟ ꯄ꯭ꯔꯥꯏꯚꯦꯠꯅ ꯂꯧꯈ꯭ꯔꯦ꯫ ꯑꯗꯨꯒ ꯂꯣꯏꯅ ꯍꯣꯜ ꯇ꯭ꯔꯦꯟ ꯃꯄꯨꯝꯁꯦ ꯄ꯭ꯔꯥꯏꯚꯦꯇꯥꯏꯖ ꯇꯧꯔꯦ꯫ ꯃꯊꯪ ꯃꯊꯪ ꯍꯧꯒꯠꯂꯛꯑꯦꯕ꯫ ꯄꯥꯏꯔꯤꯕ ꯑꯦꯔꯣꯄ꯭ꯂꯦꯟ ꯑꯣꯜꯔꯦꯗꯤ ꯄ꯭ꯔꯥꯏꯚꯦꯇꯥꯏꯖ ꯇꯧꯈ꯭ꯔꯦ꯫ ꯁꯨꯃꯥꯏꯅ ꯂꯣꯏꯅ ꯄ꯭ꯔꯥꯏꯚꯦꯠ, ꯑꯩꯈꯣꯏ ꯕꯤꯔ ꯇꯤꯀꯦꯟꯗ꯭ꯔꯖꯤꯠ ꯏꯟꯇꯔꯅꯦꯁꯅꯦꯜ ꯑꯦꯌꯥꯔꯄꯣꯔꯠꯁꯦ ꯁꯤ ꯄ꯭ꯔꯥꯏꯚꯦꯠꯇ ꯁꯤꯟꯅꯒꯗꯧꯔꯕꯅꯤ ꯀꯣ꯫ ꯒꯧꯍꯥꯇꯤꯒꯤ ꯃꯌꯥꯝ ꯈꯪꯕꯤꯔꯗꯤ ꯑꯩꯈꯣꯏꯒꯤ ꯑꯦꯌꯥꯔꯄꯣꯔꯠꯁꯦ ꯁꯤ ꯑꯗꯥꯅꯤꯅ ꯗ ꯄꯤꯊꯣꯛꯈ꯭ꯔꯕꯅꯤ꯫ ꯄ꯭ꯔꯥꯏꯚꯦꯠꯇ ꯂꯣꯏꯅ ꯁꯤꯟꯅꯈ꯭ꯔꯀꯥꯟꯗ ꯀꯗꯥꯏꯗꯩꯅꯣ ꯊꯕꯛ ꯃꯌꯥꯝ ꯑꯃ ꯁꯤ ꯍꯥꯞꯇꯣꯔꯤꯅꯦ ꯁꯦ? IRBꯒꯨꯝꯕ ꯀꯩꯒꯨꯝꯕ ꯈꯔꯒꯤꯗꯤ ꯀꯣ ꯑꯣꯏꯕ ꯌꯥꯏꯀꯣ꯫ ꯑꯗꯨꯒ ꯑꯇꯩ ꯃꯌꯥꯝꯁꯤꯡꯁꯤꯗꯤ ꯄ꯭ꯔꯥꯏꯚꯦꯇꯥꯏꯖ ꯇꯧꯔꯕ, ꯄ꯭ꯔꯥꯏꯚꯦꯇꯥꯏꯖꯦꯁꯟꯒꯤ ꯖꯨꯒꯁꯤꯗ ꯊꯕꯛꯁꯦ ꯂꯩꯇꯦꯕ꯫ ꯑꯗꯨꯅ ꯍꯟꯗꯛ ꯂꯦꯕꯔ ꯂꯣ 29ꯁꯤ ꯃꯔꯨꯑꯣꯏꯅ ꯀꯣꯗ ꯃꯔꯤꯗ ꯑꯣꯟꯊꯣꯔꯛꯄꯁꯦ, ꯃꯁꯤ ꯄ꯭ꯔꯥꯏꯚꯦꯠꯁꯤꯡꯒꯤ ꯈꯨꯗꯣꯡ ꯆꯥꯅꯕꯅꯦꯕ꯫ ꯀꯩꯒꯨꯝꯕ ꯀꯥꯟꯗ ꯄ꯭ꯔꯥꯏꯚꯦꯠ ꯐꯥꯔꯝꯁꯤꯡꯗ ꯀꯩꯒꯨꯝꯕ ꯊꯕꯛ ꯇꯧꯔꯦꯅꯦ ꯑꯩꯁꯦ, ꯑꯗꯨ ꯄ꯭ꯔꯥꯏꯚꯦꯠ ꯐꯥꯔꯝꯗꯨꯅ ꯀꯣ ꯑꯩꯕꯨ ꯍꯥꯞꯅꯤꯡꯕ ꯃꯇꯝꯗ ꯂꯧꯁꯤꯟꯕ, ꯃꯥꯅ ꯄꯤꯅꯤꯡꯕ ꯇꯣꯂꯣꯞ ꯄꯤꯕ, ꯑꯗꯨꯒ ꯂꯣꯏꯅꯅ ꯂꯧꯊꯣꯛꯅꯤꯡꯕ ꯃꯇꯝꯗ ꯂꯧꯊꯣꯛꯄ꯫ ꯁꯤꯕꯨ ꯃꯌꯥꯝꯅ ꯍꯥꯌꯔ ꯑꯦꯟ ꯐꯥꯌꯔ ꯍꯥꯏꯔꯤꯁꯤꯅꯦꯕ꯫ ꯁꯤ ꯌꯥꯝ ꯁꯥꯊꯤꯕ ꯁꯥꯖꯠ ꯑꯃꯅꯦꯕ꯫ ꯁꯨꯃꯥꯏꯅ ꯑꯗꯒꯤ ꯄ꯭ꯔꯥꯏꯚꯦꯠꯇ ꯇꯧꯔꯤꯕ ꯁꯥꯊꯤꯕ ꯇꯣꯂꯣꯞꯇꯤ ꯍꯩꯀ꯭ꯔꯨ ꯃꯅꯥꯗ꯫ ꯑꯗꯨꯒ ꯊꯕꯛꯀꯤ ꯃꯇꯝꯗꯤ ꯍꯟꯗꯛ ꯂꯦꯕꯔ ꯀꯣꯗꯁꯦ ꯃꯔꯤꯁꯤ ꯃꯅꯨꯡꯗ ꯀꯔꯤ ꯍꯥꯏꯒꯦ? ꯄꯨꯡ 8 ꯊꯕꯛ ꯁꯨꯕꯁꯦ ꯄ꯭ꯔꯤꯊꯤꯕꯤ ꯄꯨꯝꯅꯃꯛꯅ ꯌꯥꯅꯔꯕ ꯅꯣꯡꯃꯒꯤ ꯊꯕꯛ ꯁꯨꯕꯒꯤ ꯃꯇꯝ ꯍꯥꯏꯔꯤꯁꯤ ꯄꯨꯡ 8ꯅꯦꯕ꯫ ꯄꯨꯡ 8ꯗꯣ ꯑꯗꯨ ꯊꯕꯛ ꯁꯨꯕꯒꯤꯅꯦꯕ ꯑꯩꯅ ꯈꯨꯠꯁꯨꯃꯟ ꯐꯪꯉꯤꯁꯦ꯫ ꯀꯅꯥ ꯂꯅꯥꯏ ꯐꯥꯝꯗ ꯑꯣꯏꯔꯣ, ꯑꯗꯨꯒ ꯂꯣꯏꯅ ꯀꯩꯅꯣ ꯀꯩꯅꯣꯗ ꯑꯣꯏꯔꯣ, ꯁꯔꯀꯥꯔ ꯀꯔꯃꯆꯥꯔꯤ ꯑꯣꯏꯔꯣ, ꯄꯨꯡ 8ꯅꯦꯕ꯫ ꯑꯣꯐꯤꯁ ꯍꯦꯛ ꯀꯥꯕꯗꯩꯅ ꯀꯣ ꯐꯥꯎꯒꯤ ꯃꯇꯝꯁꯦ ꯑꯣꯟꯂꯤ 8 ꯑꯋꯥꯔꯅꯦꯕ꯫ ꯁꯤ ꯍꯦꯜꯂꯒꯅ ꯃꯥ ꯇꯣꯂꯣꯞ ꯍꯥꯞꯇꯣꯏꯅꯤ꯫ ꯑꯗꯨꯒ ꯂꯣꯏꯅꯅ ꯕꯦꯡꯀ ꯇꯧꯔꯤꯅ ꯍꯧꯖꯤꯛꯁꯦ ꯍꯞꯇꯥ ꯑꯃꯗ ꯑꯗꯨꯒ ꯃꯗꯨ ꯀꯣ ꯃꯣꯏ ꯁꯨꯔꯤꯁꯤ ꯂꯣꯗꯁꯤ ꯌꯥꯝ ꯅꯣꯡꯃꯗ ꯀꯣ ꯄꯨꯡꯁꯤ 8ꯗꯒꯤ ꯍꯦꯟꯅ ꯊꯕꯛ ꯁꯨꯔꯦ꯫ ꯑꯗꯨꯅꯗꯤ ꯊꯥꯡꯖ ꯅꯣꯡꯃꯥꯏꯖꯤꯡ ꯁꯨꯇꯤ ꯑꯣꯏꯕꯒꯥꯏ ꯇꯧꯈꯠꯂꯛꯏꯁꯤꯅꯦꯕ꯫ ꯑꯗꯨꯅ ꯍꯧꯖꯤꯛ ꯂꯩꯔꯤꯕ ꯄꯣꯠꯁꯤꯗꯩꯗ ꯍꯧꯖꯤꯛꯇꯤ ꯄꯨꯡ 12 ꯊꯕꯛ ꯁꯨꯍꯟꯗꯧꯔꯦ꯫ ꯑꯗꯨ ꯋꯥꯏ ꯇꯣꯂꯣꯞ ꯈꯨꯠꯁꯨꯃꯟꯗꯨꯗꯤ ꯑꯗꯨꯝ ꯏꯟꯊꯤꯅꯨꯡꯉꯥꯏꯅ ꯄꯤꯔꯣꯏꯗꯧꯔꯦꯕ꯫ ꯁꯤꯒꯨꯝꯕ ꯈꯨꯗꯣꯡꯊꯤꯕ ꯄꯨꯝꯅꯃꯛꯁꯦ ꯑꯁꯤ ꯂꯣꯏꯅ ꯄ꯭ꯔꯥꯏꯚꯦꯠꯇ ꯁꯤꯟꯅꯔꯀꯥꯟꯗ ꯉꯁꯤ ꯊꯕꯛ ꯃꯌꯥꯝ ꯑꯃ ꯀꯣ, ꯃꯁꯤ ꯇꯥꯕꯗꯗꯤ ꯉꯥꯡꯖꯔꯤꯕ ꯑꯩꯉꯣꯟꯗ ꯐꯥꯎꯕꯗ ꯀꯩꯅꯣꯝ ꯑꯣꯏꯅ ꯈꯜꯂꯝꯕ ꯌꯥꯏ꯫ ꯑꯗꯨꯕꯨ ꯑꯩꯈꯣꯏꯅ ꯇꯧꯔꯛꯏꯕ ꯐꯤꯕꯝ ꯑꯗꯨꯒ ꯊꯕꯛ ꯂꯧꯔꯅꯤ ꯍꯥꯏꯅ ꯁꯔꯀꯥꯔꯒꯤ ꯃꯌꯥꯝ ꯑꯃ ꯂꯥꯎꯊꯣꯔꯛꯄꯁꯦ, ꯃꯁꯤ ꯆꯞ ꯆꯥꯅ ꯁꯔꯀꯥꯔꯅ ꯃꯁꯤꯕꯨ ꯅꯤꯡꯊꯤꯅ ꯊꯕꯛꯇ ꯑꯣꯟꯊꯣꯛꯄꯤꯔꯛꯑꯕꯗꯤ ꯈ꯭ꯋꯥꯏꯗꯒꯤ ꯑꯐꯕ ꯑꯃꯅꯤ꯫ ꯑꯗꯨꯕꯨ ꯍꯥꯟꯅꯒꯤ ꯂꯩꯉꯥꯛ ꯆꯞ ꯃꯥꯟꯅꯩ, ꯂꯨꯆꯤꯡꯕ ꯁꯤꯟꯕꯒꯤ ꯋꯥꯗꯅꯤ꯫ ꯍꯥꯟꯅꯒꯤ ꯁꯔꯀꯥꯔ ꯑꯗꯨꯁꯨ BJPꯅꯤ, ꯉꯁꯤꯒꯤ ꯁꯔꯀꯥꯔꯁꯨ BJPꯅꯤ꯫ ꯑꯗꯨꯒ ꯂꯣꯏꯅ ꯃꯥꯒꯤ ꯄꯣꯂꯤꯁꯤꯁꯨ ꯁꯦꯟꯇꯔꯅ ꯂꯧꯔꯛꯏꯕ ꯄ꯭ꯔꯥꯏꯚꯦꯇꯥꯏꯖꯦꯁꯟꯒꯤ ꯖꯨꯒꯁꯤꯗꯩꯗ ꯑꯩꯈꯣꯏ ꯁꯔꯀꯥꯔꯒꯤ ꯊꯕꯛ ꯃꯌꯥꯝ ꯑꯃ ꯍꯥꯞꯀꯅꯤ ꯍꯥꯏꯕꯁꯦ, ꯃꯁꯤ ꯑꯩꯈꯣꯏ ꯚꯥꯔꯠꯀꯤ ꯄ꯭ꯔꯥꯏꯝ ꯃꯤꯅꯤꯁꯇꯔꯃꯛꯅ ꯆꯍꯤ ꯑꯃꯗ ꯑꯩꯈꯣꯏ ꯃꯤ ꯀꯔꯣꯔ 2ꯅꯤ ꯅꯍꯥꯔꯣꯜ ꯊꯕꯛ ꯄꯤꯅꯤ ꯍꯥꯏꯔꯒ ꯉꯝꯗꯕ, ꯑꯗꯨꯃꯥꯏꯅ ꯑꯩꯈꯣꯏꯒꯤ ꯂꯩꯄꯥꯛ ꯑꯁꯤꯗꯁꯨ ꯊꯕꯛ ꯌꯥꯝ ꯄꯤꯅꯤ ꯍꯥꯏꯗꯅ ꯍꯥꯏꯔꯛꯄꯁꯦ, ꯃꯁꯤ ꯆꯞ ꯆꯥꯅ ꯑꯩꯈꯣꯏ ꯃꯥꯏ ꯄꯥꯛꯑꯒꯗꯤ ꯐꯩ, ꯌꯥꯝ ꯐꯩ꯫ ꯑꯗꯨ ꯄꯥꯛꯀꯗꯧꯗꯤ ꯃꯥꯟꯗꯦ ꯆꯞ ꯆꯥꯅ꯫ ꯃꯔꯝꯗꯤ ꯀꯩꯅꯣ? ꯍꯥꯟꯅꯒꯤ ꯑꯦꯛꯁꯄꯤꯔꯤꯌꯦꯟꯁ ꯃꯌꯥꯝ ꯂꯩꯔꯦꯕ, ꯁꯔꯀꯥꯔ ꯃꯌꯥꯝ ꯍꯧꯖꯤꯛ ꯐꯥꯎꯗ ꯀꯣ ꯍꯥꯟꯅꯒꯤ ꯊꯕꯛ ꯃꯌꯥꯝ ꯍꯥꯏꯗꯣꯛꯇꯅ ꯀꯣ ꯑꯅꯧꯕ ꯁꯔꯀꯥꯔ ꯁꯤꯗꯩꯗ ꯀꯣ ꯃꯗꯨꯒꯤ ꯍꯥꯟꯅꯒꯤ ꯁꯔꯀꯥꯔꯗꯨ ꯗꯥꯏ ꯂꯧꯕ ꯇꯥꯕꯅꯤ, ꯉꯁꯤꯒꯤ ꯁꯔꯀꯥꯔꯁꯤꯁꯨ ꯗꯥꯏ ꯍꯥꯟꯅ ꯂꯧꯅꯤ ꯍꯥꯏꯕ ꯃꯌꯥꯝꯗꯣ ꯍꯧꯖꯤꯛ ꯃꯣꯏꯒꯤ ꯊꯕꯛꯇꯣ ꯃꯐꯝ ꯆꯥꯅ ꯈꯪꯅ ꯁꯤꯟꯗꯣꯛꯄꯤꯕ ꯗꯔꯀꯥꯔ ꯑꯣꯏꯌꯦꯕ꯫ ꯑꯗꯨꯅ ꯑꯩꯅ ꯑꯍꯥꯟꯕ ꯔꯥꯎꯟꯁꯦ ꯊꯝꯖꯅꯤꯡꯉꯤꯁꯦ, ꯃꯁꯤ ꯑꯩꯈꯣꯏꯒꯤ ꯊꯕꯛ ꯍꯥꯞꯄꯁꯦ, ꯃꯁꯤ ꯑꯌꯥꯝꯕꯅ ꯍꯧꯖꯤꯛꯇꯤ ꯃꯤ ꯄꯨꯝꯅꯃꯛꯅ ꯊꯕꯛ ꯆꯪꯕ ꯍꯥꯏꯅ ꯍꯥꯏꯔꯤꯁꯦ, ꯃꯁꯤ ꯂꯅꯥꯏꯗ ꯂꯣꯏ ꯂꯥꯛꯀꯗꯧꯔꯦ꯫ ꯂꯅꯥꯏꯗ ꯂꯣꯏ ꯂꯥꯛꯀꯗꯧꯔꯦ ꯑꯌꯥꯝꯕꯅ꯫ ꯁꯔꯀꯥꯔꯒꯤꯁꯤꯁꯨ ꯄꯣꯂꯤꯁꯤ ꯑꯣꯏꯔꯕꯅꯤ꯫ ꯃꯔꯝꯗꯤ ꯀꯩꯅꯣ, ꯄ꯭ꯔꯥꯏꯚꯦꯇꯥꯏꯖ ꯇꯧꯈ꯭ꯔꯗꯤ ꯀꯣ, ꯂꯅꯥꯏꯗꯨꯒꯤ ꯃꯥꯏ ꯐꯥꯝꯗꯨꯗ, ꯃꯥꯒꯤ ꯊꯕꯛ ꯃꯐꯝꯗꯨꯗ ꯑꯩꯈꯣꯏ ꯊꯕꯛ ꯇꯧꯕ ꯇꯥꯕꯅꯦꯕ꯫ ꯅꯔꯁ ꯀꯌꯥ, ꯈꯨꯗꯝ ꯑꯣꯏꯅ, ꯑꯩꯈꯣꯏ ꯍꯣꯁꯄꯤꯇꯥꯜꯒꯤ ꯊꯕꯛ ꯐꯪꯗꯦ꯫ ꯑꯗꯣ ꯄ꯭ꯔꯥꯏꯚꯦꯠꯇꯗꯤ ꯐꯪꯉꯤꯗꯅ, ꯑꯩꯈꯣꯏ ꯁ꯭ꯋꯥꯏꯗ ꯄ꯭ꯔꯥꯏꯚꯦꯠ ꯍꯣꯁꯄꯤꯇꯥꯜ ꯐꯪꯉꯦꯕ꯫ ꯑꯗꯨ ꯂꯨꯄꯥ 5600ꯇꯩ ꯍꯦꯟꯅ ꯐꯪꯗꯦ꯫ ꯑꯗꯒꯤ ꯑꯇꯩ ꯑꯇꯩ ꯄ꯭ꯔꯥꯏꯚꯦꯠ ꯐꯥꯝꯁꯤꯡꯗ ꯊꯕꯛ ꯇꯧꯕꯁꯦ, ꯑꯩꯈꯣꯏ ꯄ꯭ꯔꯥꯏꯚꯦꯠꯀꯤ ꯐꯥꯝꯁꯤꯡꯗꯨꯅ ꯃꯥꯅ ꯄꯤꯅꯤꯡꯕ ꯇꯣꯂꯣꯞ ꯄꯤ꯫ ꯈꯨꯗꯝ ꯑꯣꯏꯅ ꯗ꯭ꯔꯥꯏꯚꯔ ꯀꯣ, ꯂꯨꯄꯥ 14,500ꯗꯒꯤ ꯄ꯭ꯔꯥꯏꯚꯦꯠ ꯗ꯭ꯔꯥꯏꯚꯔ ꯑꯃꯅ ꯍꯦꯟꯅ ꯐꯪꯗꯦ꯫ ꯄ꯭ꯔꯥꯏꯚꯦꯠ ꯍꯣꯁꯄꯤꯇꯥꯜ ꯊꯕꯛ ꯇꯧꯕ ꯑꯃ ꯁꯨꯃꯥꯏꯅ ꯐꯪꯗꯦ꯫ ꯑꯗꯨ ꯑꯣꯏꯔꯒꯗꯤ ꯁꯔꯀꯥꯔꯁꯦ ꯃꯁꯤ ꯍꯧꯖꯤꯛ ꯄ꯭ꯔꯥꯏꯚꯦꯇꯥꯏꯖꯦꯁꯟꯗ ꯆꯞ ꯆꯥꯅ ꯂꯨꯞꯄꯛꯑꯕꯅꯤꯅ, ꯄ꯭ꯔꯥꯏꯚꯦꯇꯥꯏꯖ ꯇꯧꯔꯣ ꯍꯥꯏꯕ ꯄꯣꯠꯁꯤꯒꯤ ꯃꯅꯨꯡꯗ ꯂꯥꯛꯄꯅꯤꯅ, ꯑꯗꯨꯒ ꯍꯧꯖꯤꯛ ꯍꯧꯖꯤꯛꯃꯛ ꯄ꯭ꯔꯥꯏꯚꯦꯠꯇ ꯊꯕꯛ ꯊꯤꯕ, ꯊꯕꯛ ꯆꯪꯉꯤꯕ ꯃꯌꯥꯝꯁꯤꯒꯤꯁꯨ ꯈꯔ ꯈꯪꯕ ꯑꯃ ꯆꯪꯉꯦꯕ꯫ ꯑꯗꯨꯅ ꯑꯩꯈꯣꯏꯅ ꯁꯔꯀꯥꯔꯁꯤꯅ ꯀꯣ, ꯊꯕꯛ ꯁꯨꯔꯤꯕ ꯃꯌꯥꯝ ꯀꯣ, ꯁꯤꯡꯁꯤꯒꯤ ꯑꯣꯏꯕ ꯃꯣꯏꯒꯤ ꯈꯨꯠꯁꯨꯃꯟꯁꯤ ꯒꯚꯔꯟꯃꯦꯟ ꯑꯃ ꯄꯥꯜꯂꯗꯤ ꯑꯩꯈꯣꯏ ꯂꯩꯄꯥꯛꯀꯤ ꯃꯄꯨ ꯑꯣꯏꯔꯤꯕ ꯀꯥꯡꯕꯨꯁꯤꯡꯅ, ꯃꯤꯌꯥꯝ ꯑꯃꯅ ꯑꯩꯈꯣꯏ ꯊꯕꯛ ꯁꯨꯔꯤ ꯄ꯭ꯔꯥꯏꯚꯦꯠ ꯀꯝꯄꯅꯤꯁꯤꯡꯗ, ꯄ꯭ꯔꯥꯏꯚꯦꯠ ꯐꯥꯔꯝꯁꯤꯡꯗ, ꯑꯗꯣ ꯃꯣꯏꯒꯤ ꯇꯣꯂꯣꯞꯁꯦ, ꯃꯣꯏꯒꯤ ꯊꯥ ꯑꯃꯒꯤ ꯈꯨꯠꯁꯨꯃꯟꯁꯦ, ꯃꯁꯤ ꯑꯩꯈꯣꯏ ꯁꯔꯀꯥꯔ ꯂꯦꯞꯄ ꯌꯥꯏꯌꯦꯕ꯫ ꯁꯤ ꯑꯩꯈꯣꯏ ꯇ꯭ꯔꯦꯗ ꯌꯨꯅꯤꯌꯟꯁꯤꯡꯅ ꯗꯤꯃꯥꯟ ꯇꯧꯋꯤ, 26,000 ꯄꯥꯔ ꯃꯟꯊ ꯍꯥꯏ꯫ ꯑꯗꯣ ꯀꯣ, ꯑꯩꯈꯣꯏ ꯁ꯭ꯇꯦꯠ ꯑꯌꯥꯝꯕꯅ ꯏꯝꯄ꯭ꯂꯤꯃꯦꯟ ꯇꯧꯗꯦ꯫ ꯑꯗꯨꯕꯨ ꯂꯦꯐꯅ ꯁꯔꯀꯥꯔ ꯄꯥꯏꯕ ꯀꯦꯔꯂꯥꯗ ꯑꯩꯈꯣꯏ ꯃꯣꯏꯒꯤ ꯁꯔꯀꯥꯔꯗꯨꯅ ꯑꯩꯈꯣꯏ ꯗ꯭ꯔꯥꯏꯚꯔ ꯑꯣꯏꯒꯦꯔꯥ, ꯅꯔꯁ ꯑꯣꯏꯒꯦꯔꯥ, ꯄ꯭ꯔꯥꯏꯚꯦꯠꯇ ꯂꯩꯕ ꯑꯦꯅꯤ ꯑꯗꯨꯒꯨꯝꯕ ꯁꯤꯟꯃꯤ ꯊꯕꯛ ꯁꯨꯔꯤꯕ ꯀꯥꯡꯕꯨꯁꯤꯡꯁꯦ ꯃꯣꯏꯒꯤ ꯊꯥ ꯑꯃꯒꯤ ꯑꯗꯨꯝ ꯈꯨꯠꯁꯨꯃꯟꯁꯦ 25,000 ꯍꯥꯏꯅ ꯂꯦꯞꯀꯗꯕꯅꯦ ꯍꯥꯏꯌꯦꯕ꯫ ꯑꯗꯨꯒꯤ ꯃꯥꯌꯣꯛꯇ ꯑꯩꯈꯣꯏꯒꯤ ꯄ꯭ꯔꯥꯏꯚꯦꯠ ꯍꯣꯁꯄꯤꯇꯥꯜ ꯃꯌꯥꯝ ꯑꯃꯅ ꯅꯔꯁꯀꯤ ꯇꯣꯂꯣꯞ ꯂꯨꯄꯥ 25,000 ꯍꯥꯏ ꯂꯦꯞꯄꯛꯄ ꯀꯥꯟꯗ ꯃꯣꯏ ꯑꯟꯗꯣꯂꯟ ꯇꯧꯒꯦ ꯇꯧꯋꯦꯕ꯫ ꯑꯗꯨ ꯁꯔꯀꯥꯔꯗꯨꯅ ꯁꯤꯡꯅꯩꯌꯦꯕ, "ꯑꯦ, ꯌꯥꯔꯣꯏ" ꯍꯥꯏꯗꯅ ꯑꯩꯈꯣꯏ ꯂꯦꯞꯄꯤꯁꯦ ꯅꯣꯏꯅ ꯇꯥꯜꯂꯤꯕ ꯁꯦꯟꯐꯝ ꯑꯗꯨ ꯌꯥꯝ ꯀꯨꯞꯅ ꯈꯜꯂꯒ ꯇꯧꯕꯅꯦ꯫ ꯑꯗꯨꯅ ꯁꯨꯃꯥꯏꯅ ꯇꯧꯕ ꯌꯥꯕ ꯃꯌꯥꯝꯁꯤꯡꯁꯤ ꯍꯧꯖꯤꯛ ꯂꯝꯕꯤꯗꯤ ꯂꯩꯌꯦꯕ ꯀꯣ꯫ ꯑꯗꯨꯕꯨ ꯑꯩꯈꯣꯏꯒꯤ ꯁꯔꯀꯥꯔꯁꯤ ꯌꯥꯝ ꯁꯦꯡꯅ ꯍꯥꯏꯔꯒꯗꯤ ꯗꯤꯜꯂꯤꯒꯤ ꯌꯥꯀꯥꯗ ꯄꯥꯟꯕ ꯁꯔꯀꯥꯔ, ꯗꯤꯜꯂꯤꯒꯤ ꯁꯔꯀꯥꯔ ꯄ꯭ꯔꯥꯏꯚꯦꯇꯥꯏꯖꯦꯁꯟꯅꯤ, ꯍꯧꯖꯤꯛ ꯒ꯭ꯂꯣꯕꯦꯂꯥꯏꯖꯦꯁꯟꯒꯤ ꯁꯤꯗ ꯌꯥꯡꯅ ꯆꯪꯁꯤꯜꯂꯛꯏꯕ ꯃꯥꯏ ꯄꯣꯂꯤꯁꯤ ꯑꯃꯅꯤ꯫ ꯁꯤꯒꯨꯝꯕ ꯃꯌꯥꯝꯁꯤꯡꯁꯤꯒꯤ ꯃꯔꯛꯇ ꯑꯩꯈꯣꯏ ꯃꯤꯌꯥꯝꯗ ꯃꯥꯒꯤ ꯊꯥꯒꯤ ꯈꯨꯠꯁꯨꯃꯟ ꯍꯥꯏꯔꯤꯁꯤ ꯃꯁꯤ ꯅꯤꯡꯊꯤ ꯅꯨꯡꯉꯥꯏꯅ ꯑꯩꯈꯣꯏꯒꯤ ꯐꯪꯉꯣꯏꯗꯕ, ꯄꯤꯔꯣꯏꯗꯕ, ꯑꯗꯨꯒ ꯂꯣꯏꯅꯅ ꯃꯗꯨ ꯐꯪꯗꯕ, ꯁꯦ ꯈꯨꯗꯝ ꯑꯣꯏꯅ VDF ꯀꯣ, 14,000 ꯈꯔ ꯐꯪꯉꯤꯁꯦ, ꯑꯩꯈꯣꯏꯅ ꯍꯥꯏꯅ VDFꯁꯤꯡꯁꯦ ꯀꯣꯟꯁꯇꯦꯕꯜ ꯑꯃꯅ ꯐꯪꯉꯤꯕ ꯑꯗꯨꯃꯥꯏꯅ ꯐꯪꯍꯜꯂꯣ ꯍꯥꯏꯕꯅꯦꯕ꯫ ꯑꯗꯨ ꯂꯨꯄꯥ 25,000 ꯑꯗꯨꯝ ꯄꯤꯕ ꯌꯥꯔꯦꯗꯅꯀꯣ꯫ ꯑꯗꯨꯅ ꯂꯩꯔꯤꯕ ꯐꯤꯕꯝꯁꯤꯡꯁꯤꯗꯩꯗ ꯑꯩꯈꯣꯏ ꯍꯥꯟꯅꯒꯤ ꯑꯦꯛꯁꯄꯔꯤꯌꯦꯟꯁ, ꯍꯥꯟꯅꯒꯤ ꯇꯧꯈꯤꯕ ꯐꯤꯕꯝ, ꯁꯦꯟꯇꯔꯅ ꯇꯧꯈꯤꯕ ꯐꯤꯕꯝ, ꯃꯗꯨꯗꯤ ꯊꯕꯛ ꯑꯗꯨ ꯍꯥꯞꯄꯅꯤ ꯍꯥꯏꯔꯒ ꯍꯥꯞꯄ ꯉꯝꯗꯕ, ꯑꯗꯨꯒ ꯂꯣꯏꯅꯅ ꯍꯧꯈꯤꯕ ꯃꯃꯥꯡꯒꯤ ꯁ꯭ꯔꯤ ꯕꯤꯔꯦꯟ ꯂꯤꯗ ꯇꯧꯕ ꯁꯔꯀꯥꯔꯒꯤ ꯃꯇꯝꯗ ꯊꯕꯛ ꯂꯤꯁꯤꯡ ꯀꯌꯥ ꯍꯥꯞꯀꯅꯤ ꯍꯥꯏꯅ ꯂꯥꯎꯊꯣꯛꯀꯥꯟꯗ ꯃꯗꯨ ꯍꯧꯖꯤꯛ ꯐꯥꯎꯗ ꯃꯗꯨꯒꯤ ꯊꯕꯛ ꯂꯥꯎꯊꯣꯛꯄ ꯉꯝꯗꯅ ꯑꯗꯨꯝ ꯆꯠꯈꯤꯕ꯫ ꯑꯗꯨ ꯍꯧꯖꯤꯛꯀꯤ ꯁꯔꯀꯥꯔꯁꯤꯅꯁꯨ ꯊꯕꯛ ꯃꯌꯥꯝ ꯑꯃ ꯍꯥꯞꯀꯅꯤ ꯍꯥꯏꯅ ꯂꯥꯛꯄꯁꯦ, ꯃꯁꯤ ꯇꯁꯦꯡꯅ ꯍꯥꯏꯔꯒꯗꯤ ꯚꯣꯠ ꯂꯥꯛꯀꯗꯧꯔꯦ, ꯏꯂꯦꯛꯁꯟ ꯃꯌꯥꯒꯤ ꯑꯗꯨꯝꯕ ꯈꯨꯗꯣꯡꯆꯥꯕ ꯃꯌꯥꯝ ꯑꯃ ꯃꯗꯨꯒꯤ ꯇꯟꯖꯥ ꯌꯦꯡꯉꯀꯥꯟꯗ ꯑꯩꯈꯣꯏ ꯆꯪꯁꯤꯜꯂꯛꯄ ꯈꯣꯡꯊꯥꯡꯅꯤ ꯍꯥꯏꯅ ꯑꯗꯨꯃꯥꯏꯅ ꯂꯧꯅꯤꯡꯉꯤ꯫ ꯑꯗꯨꯕꯨ ꯑꯦꯅꯤ ꯁꯔꯀꯥꯔꯁꯦ ꯂꯩꯔꯤꯕ ꯐꯤꯕꯝ, ꯃꯅꯤꯄꯨꯔꯒꯤ ꯁꯤꯆꯨꯋꯦꯁꯟꯁꯤꯗꯤ ꯌꯥꯝ ꯁꯦꯔꯤꯌꯁꯂꯤ ꯃꯤꯌꯥꯝꯁꯤ ꯋꯥꯔꯦ꯫ ꯍꯧꯈꯤꯕ 2023ꯅ ꯃꯔꯝ ꯑꯣꯏꯔ, ꯃꯦ 3ꯅ ꯃꯔꯝ ꯑꯣꯏꯔꯀꯥꯟꯗ ꯃꯤꯌꯥꯝꯅ ꯊꯦꯡꯅꯔꯤꯕ ꯈꯨꯗꯣꯡꯊꯤꯕ ꯀꯌꯥꯁꯤꯡꯁꯦ ꯆꯞ ꯆꯥꯅ ꯀꯣꯛꯍꯟꯒꯦ ꯍꯥꯏꯅ ꯃꯗꯨꯒꯤ ꯑꯀꯟꯕ ꯋꯤꯟ ꯑꯃꯒ ꯂꯣꯏꯅꯅ ꯇꯧꯔꯛꯄ ꯃꯇꯝꯗ ꯑꯩꯈꯣꯏꯅ ꯃꯣꯏꯅ ꯁꯛꯏꯕ ꯋꯥꯁꯛꯁꯦ ꯃꯁꯤ ꯐꯖꯅ ꯄꯥꯡꯊꯣꯛꯄꯤꯔꯒꯗꯤ ꯌꯥꯝ ꯍꯦꯟꯅ ꯑꯐꯕ ꯄꯣꯠ ꯑꯃꯅꯦꯕ꯫ ꯃꯁꯤꯃ ꯑꯍꯥꯟꯕ ꯔꯥꯎꯟꯒꯤ ꯀꯩꯅꯣꯁꯤꯗ ꯑꯩ ꯊꯝꯖꯒꯦ꯫ ꯌꯥꯝ ꯅꯨꯡꯉꯥꯏꯖꯩ꯫ ꯊꯃꯣꯏ ꯁꯦꯡꯅ ꯃꯤꯌꯥꯝꯒꯤ ꯑꯄꯥꯝꯕ ꯈꯪꯅ ꯊꯕꯛ ꯇꯧꯕꯤꯔꯒꯗꯤ ꯍꯦꯟꯅ ꯀꯥꯟꯅꯕ, ꯍꯦꯟꯅ ꯐꯕ ꯑꯗꯨ ꯑꯣꯏꯒꯅꯤ ꯍꯥꯏꯕꯗꯨꯅꯤ꯫ ꯍꯧꯖꯤꯛ ꯍꯧꯖꯤꯛ ꯃꯅꯤꯄꯨꯔꯗ ꯑꯣꯏꯔꯤꯕ ꯐꯤꯕꯝ ꯑꯗꯨꯛꯀꯤ ꯃꯇꯤꯛ ꯐꯤꯕꯝ ꯁꯣꯛꯅ ꯂꯩꯔꯤꯉꯩ ꯆꯩꯔꯛ, ꯑꯗꯨꯒ ꯁꯦꯜ ꯊꯨꯝꯒꯤ ꯐꯤꯕꯝ ꯑꯗꯨꯛꯀꯤ ꯃꯇꯤꯛ ꯐꯤꯕꯝ ꯐꯠꯇ꯭ꯔꯤꯉꯩ ꯑꯁꯤꯗ ꯑꯅꯧꯕ ꯔꯤꯀ꯭ꯔꯨꯠꯃꯦꯟ ꯑꯃ ꯂꯧꯕꯒꯤ ꯄꯥꯎ ꯑꯃ ꯂꯩꯔꯤꯕꯁꯤ ꯀꯗꯥꯏ ꯐꯥꯎꯕ ꯑꯣꯏꯊꯣꯛꯄ ꯌꯥꯏ ꯍꯥꯏꯅ ꯌꯦꯡꯕꯤ? ꯍꯧꯖꯤꯛꯀꯤ ꯃꯅꯤꯄꯨꯔꯒꯤ ꯁꯦꯟ ꯊꯨꯝꯒꯤ ꯐꯤꯕꯝꯁꯤ ꯍꯧꯈꯤꯕ 2023ꯒꯤ ꯃꯦ 3ꯗꯒꯤ ꯊꯣꯛꯏꯕ ꯌꯥꯝ ꯁꯥꯊꯤꯕ ꯀ꯭ꯔꯥꯏꯁꯤꯁꯁꯤꯅ ꯃꯔꯝ ꯑꯣꯏꯔꯀꯥꯟꯗ ꯃꯅꯤꯄꯨꯔꯁꯤ ꯌꯥꯝꯗ꯭ꯔꯕꯗ ꯆꯍꯤ 14-5ꯗꯤ ꯃꯅꯤꯡ ꯍꯜꯂꯒ ꯆꯠꯄ ꯐꯤꯕꯝ ꯑꯃꯅꯦ꯫ ꯌꯥꯝ ꯁꯥꯊꯤꯕ ꯄ꯭ꯔꯣꯕ꯭ꯂꯦꯝ꯫ ꯃꯤꯌꯥꯝꯒꯤ ꯄꯨꯟꯁꯤꯁꯤꯗ ꯂꯩꯇꯥꯐꯝ ꯈꯪꯗꯕ, ꯑꯗꯨꯒ ꯂꯣꯏꯅꯅ ꯃꯦꯟꯇꯦꯜꯂꯤ ꯌꯥꯝꯅ ꯍꯦꯟꯅ ꯑꯩꯈꯣꯏꯒꯤ ꯑꯅꯥꯕ ꯉꯥꯛꯇ ꯉꯥꯏꯁꯤꯜꯂꯛꯄꯒꯤ ꯐꯤꯕꯝ ꯁꯤꯒꯨꯝꯕ, ꯑꯗꯨꯒ ꯂꯣꯏꯅꯅ ꯂꯩꯔꯤꯁꯤ ꯃꯌꯥꯝ ꯈꯪꯉꯤ, ꯑꯦꯔꯥꯎꯟ 60,000 IDPꯁꯤꯡ꯫ ꯁꯤ ꯆꯍꯤ 3 ꯐꯥꯔꯛꯑꯕꯅꯦꯕ ꯃꯣꯏꯅ ꯂꯦꯜꯂꯤ ꯄꯨꯟꯁꯤꯁꯦ꯫ ꯑꯗꯨꯒ ꯂꯣꯏꯅꯅ ꯃꯌꯨꯝ ꯃꯀꯩ ꯍꯟꯖꯤꯟꯕꯒꯤ ꯄ꯭ꯔꯣꯕ꯭ꯂꯦꯝꯁꯦ ꯑꯁꯥ ꯎꯗꯦ꯫ ꯈ꯭ꯋꯥꯏꯗꯒꯤ ꯌꯥꯝꯅ ꯇꯥꯟꯊꯣꯔꯛꯏꯕ ꯀꯣ, ꯃꯣꯔꯦ, ꯆꯨꯔꯥꯆꯥꯟꯄꯨꯔ, ꯁꯤꯗꯤ ꯁꯔꯀꯥꯔꯁꯤꯅ ꯍꯥꯏꯔꯤ, ꯍꯧꯖꯤꯛ ꯍꯟꯖꯤꯜꯍꯟꯕ ꯉꯝꯈꯤꯔꯣꯏꯅ꯫ ꯑꯇꯩꯗꯤ ꯀꯗꯥꯏ ꯀꯗꯥꯏ ꯍꯟꯖꯤꯟꯒꯅꯤ ꯑꯗꯨꯗꯤ ꯀꯣ? ꯈ꯭ꯋꯥꯏ ꯂꯨꯕꯁꯤꯗꯤ ꯈ꯭ꯋꯥꯏ ꯏꯍꯥꯟ ꯍꯥꯟꯅ ꯄꯥꯏꯈꯠꯐꯝ ꯊꯣꯛꯄ ꯊꯕꯛꯁꯦ ꯄꯥꯏꯈꯠꯄ ꯉꯝꯗ꯭ꯔꯤꯑꯕ꯫ ꯑꯗꯨꯒꯤ ꯃꯊꯛꯇ ꯉꯁꯥꯏ ꯍꯥꯏꯅꯈ꯭ꯔꯦ, ꯊꯕꯛ ꯐꯪꯗꯕꯒꯤ, ꯑꯃꯒꯤ ꯑꯃꯒꯤ, ꯑꯗꯨ ꯄꯣꯠ ꯆꯩ ꯇꯥꯡꯕꯒꯤ, ꯑꯗꯨꯒ ꯂꯣꯏꯅꯅ ꯑꯩꯈꯣꯏ ꯁꯤꯗꯩꯗ ꯌꯥꯝ ꯁꯥꯊꯤꯔꯤꯁꯦ, ꯍꯥꯏꯋꯦꯁꯤꯡꯁꯦ ꯌꯥꯝ ꯁꯥꯊꯤꯕ ꯂꯨꯇꯔ ꯃꯌꯥꯝ ꯑꯃꯅ ꯃꯈꯜ ꯀꯌꯥꯒꯤ ꯀꯂꯦꯛꯁꯟ, ꯏꯟꯂꯤꯒꯦꯜ ꯀꯂꯦꯛꯁꯟ꯫ ꯁꯤꯅ ꯃꯔꯝ ꯑꯣꯏꯔꯀꯥꯟꯗ ꯍꯧꯖꯤꯛ ꯃꯤꯌꯥꯝꯁꯦ ꯑꯩꯈꯣꯏ ꯃꯅꯤꯄꯨꯔꯁꯦ ꯈ꯭ꯋꯥꯏꯗꯒꯤ ꯍꯦꯟꯅ ꯄꯣꯠ ꯆꯩ ꯌꯥꯝ ꯇꯥꯡꯕ ꯁ꯭ꯇꯦꯠ ꯑꯃ ꯑꯣꯏꯔꯤꯕꯅꯦꯕ꯫ ꯑꯗꯨ ꯃꯊꯛꯇ ꯑꯩꯈꯣꯏ ꯁꯦꯟꯈꯥꯏ ꯊꯨꯝꯈꯥꯏ, ꯑꯗꯨꯒ ꯂꯣꯏ ꯃꯈꯜ ꯀꯌꯥꯒꯤ ꯁꯤ ꯃꯥꯌꯣꯛꯅꯕ ꯀꯩꯅꯣ ꯑꯃꯅꯦ꯫ ꯃꯤꯌꯥꯝꯒꯤ ꯄꯨꯟꯁꯤꯁꯦ ꯃꯁꯤ ꯌꯥꯝ ꯁꯥꯊꯤꯕ꯫ ꯁꯤꯒꯨꯝꯕ ꯇꯥꯟꯖꯥꯁꯤꯗꯩꯗ ꯑꯩꯈꯣꯏꯅ ꯁꯤꯗ ꯔꯤꯀ꯭ꯔꯨꯠꯃꯦꯟꯒꯤ ꯋꯥꯐꯝꯁꯤ ꯂꯥꯛꯄꯗ, ꯑꯩ ꯉꯁꯥꯏꯁꯨ ꯍꯥꯏꯖꯈ꯭ꯔꯦ, ꯑꯣꯏꯔꯤꯕ ꯐꯤꯕꯝꯁꯤ IRB battalion ꯑꯅꯤ ꯂꯧꯅꯤ ꯍꯥꯏꯁꯦ꯫ ꯑꯩꯈꯣꯏ ꯁꯤꯐꯥꯏ ꯋꯥꯠꯄꯩ ꯋꯥꯁꯤ ꯂꯩꯕ꯭ꯔꯥ ꯃꯅꯤꯄꯨꯔꯗ? ꯁꯦꯟꯇꯔꯗ ꯁꯤꯐꯥꯏ 60,000ꯒꯤ ꯃꯊꯛꯇ ꯊꯥꯈ꯭ꯔꯦ, ꯃꯔꯨꯑꯣꯏꯅ ꯂꯥꯜꯍꯧꯔꯛꯏꯕ, ꯂꯥꯟꯗꯥꯔꯛꯏꯕ ꯀꯥꯡꯕꯨꯁꯤꯡ, ꯃꯣꯏꯕꯨ ꯉꯥꯛ ꯁꯦꯟꯗꯨꯅ ꯂꯩꯕꯗꯧꯅ ꯃꯌꯥꯝ ꯍꯥꯏꯅꯔꯤ ꯀꯣ꯫ ꯑꯩꯈꯣꯏꯒꯤ ꯀꯨꯀꯤ ꯂꯥꯜꯍꯧꯕ ꯀꯥꯡꯕꯨꯁꯤꯡ, ꯁꯨ ꯆꯠꯅꯔꯤꯕ ꯀꯥꯡꯕꯨꯁꯤꯡꯅ ꯂꯥꯟꯗꯥꯔꯛꯄꯗ ꯑꯩꯈꯣꯏ ꯃꯗꯨ ꯂꯥꯟ ꯉꯥꯛꯅꯕ ꯂꯩꯕꯁꯤꯡꯕꯨ ꯑꯗꯨ ꯀꯣ ꯁꯣꯛꯇꯅꯕ, ꯑꯩꯈꯣꯏꯒꯤ ꯃꯣꯏꯒꯤ ꯆꯪꯕ ꯌꯥꯗꯅꯕ ꯕꯐꯔ ꯖꯣꯟ ꯀꯥꯏꯅ ꯇꯧꯔ ꯃꯣꯏ ꯁꯤ ꯑꯗꯨꯒꯤ ꯁꯤꯖꯤꯟꯅꯕꯅꯦꯕ꯫ ꯑꯗ IRB battalion ꯑꯅꯤ ꯂꯧꯗꯣꯔꯤꯁꯤ ꯀꯔꯝꯕ ꯀꯟꯗꯤꯁꯟꯗ ꯂꯧꯗꯣꯔꯤꯅꯣ? ꯁꯤꯗꯤ ꯌꯥꯝ ꯌꯥꯝ ꯃꯌꯦꯛ ꯁꯦꯡꯅ ꯀꯗꯥꯏ ꯁꯤꯖꯤꯟꯅꯗꯧꯔꯤꯒꯦꯅ꯫ ꯅꯝꯕꯔ 1, ꯔꯤꯀ꯭ꯔꯨꯠꯃꯦꯟꯁꯤ ꯂꯥꯛꯄ ꯃꯇꯝꯗ IDP around 60,000 ꯂꯩꯔꯤ꯫ ꯃꯣꯏꯒꯤ ꯃꯅꯨꯡꯗꯒꯤ IRB battalion ꯑꯅꯤꯁꯦ ꯂꯧꯕ ꯀꯔꯤ ꯀꯥꯏ? ꯅꯠꯇ꯭ꯔ ꯁꯔꯀꯥꯔꯅ ꯍꯥꯏꯇꯥꯔꯦ ꯂꯧꯒꯅꯦꯅ꯫ ꯃꯣꯏ ꯑꯋꯥꯕꯗꯨ ꯀꯣꯛꯅꯕ ꯂꯝꯕꯤ ꯑꯃꯗꯤ ꯄꯤ ꯇꯥꯏꯕ꯫ ꯑꯗꯨ ꯃꯊꯛꯇ ꯍꯧꯖꯤꯛ ꯍꯥꯏꯋꯦ ꯃꯌꯥꯝꯁꯤ ꯆꯠꯊꯣꯛ ꯆꯠꯁꯤꯟ ꯌꯥꯗ꯭ꯔꯤ, ꯐ꯭ꯔꯤ ꯃꯨꯚꯃꯦꯟ ꯌꯥꯗ꯭ꯔꯤ꯫ ꯁꯤꯗ ꯂꯧꯗꯧꯔꯤꯕ IRB battalion ꯑꯅꯤꯁꯦ ꯃꯁꯤ ꯍꯥꯏꯋꯦ ꯄ꯭ꯔꯣꯇꯦꯛꯁꯟ ꯐꯣꯔꯁꯀꯤꯗꯃꯛꯇ ꯁꯤꯖꯤꯟꯅꯒꯅꯤ ꯍꯥꯏꯗꯅ ꯃꯗꯨꯒꯨꯝꯕ ꯂꯝꯕꯤ ꯑꯃ ꯄꯤꯕ ꯇꯥꯏꯌꯦꯕ꯫ ꯅꯠꯇꯕꯤꯗ ꯍꯧꯖꯤꯛꯇꯤ ꯍꯥꯏꯋꯦ ꯉꯥꯛꯄꯤꯅꯕꯗꯤ ꯃꯣꯏꯒꯤ ꯁꯦꯀꯨꯔꯤꯇꯤ ꯀꯥꯡꯕꯨꯁꯨ ꯂꯩꯇꯦꯕ꯫ ꯑꯗꯨ ꯃꯊꯛꯇ ꯑꯩꯈꯣꯏꯒꯤ ꯍꯥꯏꯋꯦ ꯄ꯭ꯔꯣꯇꯦꯛꯁꯟ ꯐꯣꯔꯁ ꯂꯤꯡꯕꯒꯤ ꯋꯥꯐꯝꯁꯤ ꯊꯧꯋꯥ ꯁꯥꯗꯅ ꯂꯩꯕꯅꯦꯕ꯫ ꯅꯥꯀꯟ ꯁꯤꯐꯥꯏ ꯃꯌꯥꯝ ꯂꯩꯔꯦ, ꯑꯗꯨꯕꯨ ꯁꯤ ꯂꯩꯔꯦꯀꯣ꯫ ꯑꯗꯨꯕꯨ ꯑꯣꯖꯥ ꯂꯧꯅꯤ ꯍꯥꯏꯔꯦ꯫ ꯁꯤ ꯈꯨꯗꯝ ꯑꯣꯏꯅ ꯑꯣꯖꯥ 3000 ꯂꯧꯗꯣꯔꯤꯁꯦ ꯀꯩꯗꯧ ꯂꯧꯗꯣꯔꯤ? ꯁꯔꯀꯥꯔꯒꯤ ꯀꯣ ꯁ꯭ꯀꯨꯜ ꯃꯌꯥꯝꯁꯤ ꯐꯖꯅ ꯍꯤꯡꯒꯠꯍꯟꯅꯕ ꯂꯧꯅꯤ ꯍꯥꯏ꯫ ꯍꯧꯖꯤꯛꯇꯤ ꯏꯝꯐꯥꯜ ꯃꯌꯣꯟꯗ ꯂꯩꯔꯤꯁꯦ ꯑꯩꯈꯣꯏ ꯌꯥꯝ ꯅꯤꯡꯊꯤꯅ ꯁ꯭ꯀꯨꯜ ꯑꯅꯤ ꯑꯍꯨꯝ ꯎꯏ, ꯇꯣꯝꯕꯤꯁꯅꯥ ꯁ꯭ꯀꯨꯜꯒꯨꯝꯕ, ꯖꯣꯅꯁꯇꯣꯟ ꯍꯥꯌꯔ ꯁꯦꯀꯦꯟꯗꯔꯤ ꯁ꯭ꯀꯨꯜꯒꯨꯝꯕ, CCꯒꯨꯝꯕ, ꯑꯗꯨꯒ ꯂꯣꯏꯅꯅ ꯑꯩꯈꯣꯏꯒꯤ ꯀꯩꯅꯣ ꯎꯔꯤꯄꯣꯛꯇ ꯂꯩꯕ ꯏꯕꯣꯇꯣꯟ ꯁꯅꯥꯒꯨꯝꯕ ꯈꯔ꯫ ꯇꯁꯦꯡꯅ ꯁꯔꯀꯥꯔꯒꯤ ꯁ꯭ꯀꯨꯜꯁꯤꯁꯨ ꯇꯧꯒꯦꯅ ꯌꯥꯎꯔꯗꯤ ꯇꯧꯋꯦꯕ꯫ ꯑꯗꯨ ꯅꯠꯇꯕ ꯁ꯭ꯀꯨꯜ ꯃꯌꯥꯝ ꯑꯃ ꯂꯣꯏ ꯃꯨꯠꯂꯤꯁꯤꯗꯤ꯫ ꯑꯣꯖꯥꯗꯤ ꯂꯩꯌꯦ꯫ ꯁꯤ ꯏꯅꯛ ꯅꯛꯅ ꯔꯥꯖꯥ ꯗꯨꯝꯕ꯭ꯔꯥ ꯍꯥꯏ ꯁ꯭ꯀꯨꯜ, ꯑꯗꯩ ꯏꯝꯐꯥꯜ ꯃꯌꯣꯟꯗ ꯂꯩꯔꯤꯕ ꯑꯩꯈꯣꯏ ꯇꯣꯝꯕꯤꯁꯅꯥ ꯍꯥꯏ ꯁ꯭ꯀꯨꯜ, ꯑꯇꯩ ꯃꯌꯥꯝ ꯑꯃ ꯔꯨꯔꯦꯜ ꯑꯦꯔꯤꯌꯥꯗ ꯂꯩꯕ ꯃꯌꯥꯝꯁꯨ ꯂꯣꯏ ꯃꯨꯠꯂꯤꯑꯕ꯫ ꯁꯤ ꯍꯤꯡꯒꯠꯍꯟꯅꯕ ꯍꯣꯠꯅꯕꯗ ꯀꯩꯗꯧꯗꯒꯦ ꯍꯥꯏꯕ ꯊꯧꯔꯝ ꯑꯗꯨ ꯍꯥꯟꯅ ꯍꯧꯖꯤꯛ ꯍꯤꯡꯒꯠꯇꯗꯅ ꯂꯩꯔꯤꯕ ꯁ꯭ꯀꯨꯜ ꯃꯌꯥꯝꯁꯤ ꯐꯖꯅ ꯍꯧꯍꯟꯗꯅ ꯀꯩꯗꯧ ꯑꯣꯖꯥ ꯃꯌꯥꯝꯁꯤ ꯀꯥꯗꯅ ꯇꯧ, ꯑꯗꯩ ꯑꯣꯖꯥꯗꯨ ꯋꯥꯠꯂꯝꯗꯅ ꯀꯣ, ꯑꯣꯖꯥꯁꯤ ꯋꯥꯠꯂꯝꯗꯅ ꯑꯣꯖꯥ 3000 ꯂꯧꯗꯣꯔꯤꯅꯤ ꯍꯥꯏꯕꯤꯌꯣꯕ꯫ ꯑꯩꯅ ꯁꯨꯝ ꯈꯟꯕꯗ ꯁ꯭ꯀꯨꯜ ꯃꯨꯠꯂꯕꯁꯤꯡꯁꯤ, ꯑꯣꯖꯥꯁꯤꯡꯁꯦ ꯃꯁꯤ ꯑꯗꯨꯝ ꯇꯣꯂꯣꯞ ꯆꯥ ꯆꯥꯗꯅ ꯂꯩ, ꯁ꯭ꯀꯨꯜ ꯀꯥꯗꯦ, ꯀꯣꯂꯦꯖ ꯀꯥꯗꯦ, ꯑꯃ ꯇꯧꯗꯦ꯫ ꯑꯗꯨꯒ ꯑꯩꯈꯣꯏ ꯁ꯭ꯀꯨꯜꯗꯤ ꯂꯣꯏ ꯃꯨꯠꯂꯦ꯫ ꯁꯤꯗꯩꯗ ꯑꯃꯨꯛ ꯑꯣꯖꯥ 3000 ꯍꯥꯞꯆꯤꯜꯂꯒ ꯐꯝꯃꯒ ꯇꯣꯂꯣꯞ ꯆꯥꯍꯟꯗꯣꯏꯔꯥ? ꯁꯤ, ꯑꯗꯨꯒ ꯉꯁꯥꯏ ꯍꯥꯏꯖꯈ꯭ꯔꯦ, VDFꯀꯤꯁꯤ ꯄꯣꯖꯤꯁꯟ ꯐꯠꯇ꯭ꯔꯤꯕꯅꯤ ꯑꯉꯛꯄ ꯐꯥꯎꯅ ꯀꯣ꯫ ꯃꯣꯏ ꯗꯤꯃꯥꯟ ꯃꯌꯥꯝꯁꯤ ꯁꯔꯀꯥꯔꯅ ꯍꯟꯗꯛ ꯇꯣꯂꯣꯞ ꯈꯔ ꯍꯥꯞꯀꯠꯂꯦ꯫ ꯁꯤ ꯅꯠꯇꯅ ꯃꯣꯏ ꯗꯤꯃꯥꯟ ꯃꯌꯥꯝꯁꯤ ꯏꯟꯊ꯭ꯔꯣꯏꯅ ꯑꯝꯇ ꯈꯟꯅꯗ꯭ꯔꯤꯕꯅꯦꯕ꯫ ꯑꯗꯣ ꯁꯤ ꯍꯥꯟꯅ ꯂꯩꯔꯤꯕ VDF 10,000 ꯈꯔꯁꯦ ꯐꯖꯅ, ꯑꯗꯨꯒꯤ ꯃꯊꯛꯇ ꯑꯅꯧꯕ ꯍꯥꯄꯛꯀꯗꯣꯏꯁꯤꯡꯁꯦ, ꯃꯣꯏ ꯀꯣꯟꯁꯇꯦꯕꯜꯒꯤ ꯔꯦꯡꯛꯇ ꯄꯨꯈꯠꯇꯣꯏꯅꯤ, ꯑꯗꯨ ꯇꯧꯗꯣꯏꯅꯤ ꯀꯥꯏ, ꯃꯗꯨꯒꯤ ꯑꯝꯇ ꯀꯟꯗꯤꯁꯟ ꯂꯩꯇꯦꯕ꯫ ꯁꯤꯒꯨꯝꯕ ꯃꯌꯥꯝ ꯑꯃ ꯀꯣ, ꯑꯇꯩ ꯃꯌꯥꯝ ꯂꯩ, ꯑꯗꯨꯕꯨ ꯁꯤꯒꯨꯝꯕ ꯑꯃꯠꯇ ꯌꯥꯎꯗꯅ, ꯂꯧꯗꯣꯔꯤ ꯍꯥꯏꯅ ꯂꯥꯎꯊꯣꯛꯑꯦ ꯃꯤꯌꯥꯝꯗ꯫ ꯑꯗꯨ ꯃꯣꯏ ꯃꯤꯠꯌꯦꯡꯗꯤ ꯀꯩꯅꯣ? ꯄꯩꯁꯥ ꯉꯁꯥꯏ ꯍꯥꯏꯈꯤꯗꯨꯅꯤ, ꯑꯩꯈꯣꯏ ꯕꯤꯁ꯭ꯋꯥꯅꯥꯊꯅ ꯍꯥꯏꯔꯤꯗꯨ꯫ ꯄꯩꯁꯥ ꯂꯧꯕ, ꯚꯣꯠ ꯃꯌꯥꯒꯤ ꯀꯣ, ꯄꯩꯁꯥ ꯂꯥꯛ ꯂꯥꯛ ꯂꯧꯕ꯫ ꯍꯧꯖꯤꯛꯁꯤ ꯄꯩꯁꯥ ꯆꯥꯕꯁꯦ, ꯃꯁꯤ ꯀꯣ, ꯍꯧꯖꯤꯛ ꯂꯨꯄꯥ ꯂꯥꯈ 50ꯒ ꯂꯧꯔꯤ꯫ ꯀꯣꯂꯦꯖꯀꯤ ꯁꯔꯀꯥꯔꯒꯤ ꯑꯣꯖꯥ ꯑꯃꯒ 50 ꯂꯥꯛꯁ ꯌꯧꯔꯦꯕ꯫ ꯑꯇꯣꯞꯄ ꯗꯤꯄꯥꯔꯠꯃꯦꯟ ꯀꯌꯥꯗꯒꯤ꯫ ꯑꯗꯣ ꯄꯩꯁꯥ ꯆꯥꯕꯗ ꯍꯧꯖꯤꯛꯁꯨ ꯌꯥꯝ ꯁꯥꯊꯤꯔꯤꯗꯤ ꯀꯩꯅꯣ ꯍꯥꯏꯕꯨ, ꯑꯩꯈꯣꯏ ꯂꯦꯕꯔ ꯗꯤꯄꯥꯔꯠꯃꯦꯟꯁꯦ ꯄꯨꯔꯥ ꯃꯨꯠꯂꯦꯕ꯫ ꯄꯩꯁꯥ ꯑꯗꯨꯝ ꯆꯥꯕ꯫ ꯑꯗꯨꯒ ꯆꯪꯉꯛꯏꯕ ꯀꯤꯔꯥꯅꯤ ꯐꯂꯥꯅꯤ ꯀꯣꯑꯣꯄꯔꯦꯇꯤꯚ, ꯀꯔꯤ, ꯂꯦꯕꯔ ꯗꯤꯄꯥꯔꯠꯃꯦꯟ ꯏꯟꯁꯄꯦꯛꯇꯔ ꯀꯔꯤ ꯀꯔꯥ ꯃꯌꯥꯝꯁꯦ ꯑꯃꯠꯇ ꯃꯊꯧ ꯈꯪꯗꯕ, ꯃꯌꯦꯛ ꯆꯠꯇꯕ꯫ ꯁꯤꯅ ꯃꯔꯝ ꯑꯣꯏꯔꯀꯥꯟꯗ ꯀꯣ, ꯀꯅꯥꯒꯨꯝꯕ ꯌꯨꯅꯤꯌꯟ ꯑꯃꯒꯤ ꯔꯦꯖꯤꯁꯇꯥꯔ ꯇꯧꯒꯦ ꯍꯥꯏꯕꯗꯨ ꯃꯗꯨ ꯄꯥꯏꯕ ꯉꯝꯗꯅ ꯂꯩꯔꯦ꯫ ꯑꯗꯒꯤ ꯂꯣꯏꯅꯅ ꯑꯇꯩ ꯑꯇꯩ ꯂꯩꯔꯤꯕ ꯀꯟꯁꯇ꯭ꯔꯛꯁꯟ ꯋꯥꯔꯀꯔꯒꯤ ꯑꯗꯨꯗ ꯊꯕꯛ ꯑꯃ ꯆꯪꯕ ꯍꯥꯏꯁꯦ ꯊꯕꯛꯇꯨꯒꯤ ꯑꯦꯛꯁꯄꯥꯔꯠ ꯑꯣꯏꯕ ꯑꯃꯁꯨ ꯇꯉꯥꯏ ꯐꯗꯦ ꯍꯥꯏꯕ꯫ ꯃꯗꯨꯒ ꯌꯦꯡꯗꯅ ꯏꯟꯇꯔꯚ꯭ꯌꯨꯁꯨ ꯃꯣꯏꯅ ꯉꯁꯥꯏꯗꯣ ꯄꯩꯁꯥ ꯂꯨꯄꯥ ꯂꯥꯈ 20, ꯂꯥꯈ 30 ꯑꯗꯨꯗꯪ ꯎꯔꯒ ꯊꯕꯛꯇꯣ ꯐꯥ ꯍꯥꯞꯆꯟꯕ꯫ ꯁꯨꯃꯥꯏꯅ ꯇꯧꯗꯣꯔꯤꯕ꯭ꯔꯥ ꯁꯤꯁꯨ? ꯀꯣ, IRB ꯈꯪꯗꯦ, ꯑꯃ ꯈꯪꯗꯦ, ꯍꯧꯖꯤꯛꯁꯤ IRB ꯀꯣ, ꯑꯩꯈꯣꯏꯒꯤ ꯀꯔꯤ ꯍꯥꯏꯅꯤ, ꯌꯥꯝꯅ ꯀꯩꯅꯣ ꯑꯣꯏꯕ ꯑꯦꯛꯇꯤꯚ ꯁꯥꯔꯚꯤꯁꯇ ꯐꯥꯎꯗ ꯄꯩꯁꯥꯁꯦ ꯑꯗꯨꯝ ꯆꯥꯎ ꯆꯥꯎ ꯂꯧꯅꯔꯦꯕ꯫ ꯑꯗꯨ ꯃꯊꯛꯇ ꯍꯧꯖꯤꯛ ꯂꯩꯔꯤ ꯄꯣꯠꯁꯦ ꯏꯂꯦꯛꯁꯟ ꯃꯌꯥꯒꯤ ꯁꯔꯀꯥꯔꯁꯤ ꯀꯣ, ꯃꯗꯩꯗ ꯄꯩꯁꯥ ꯃꯌꯥꯝ ꯑꯃ ꯈꯣꯝꯖꯤꯜꯂꯀꯥꯟꯗ ꯃꯗꯨꯅ, ꯑꯗꯨꯒ ꯄꯩꯁꯥ ꯄꯤꯈꯤꯕ ꯃꯌꯥꯝꯗꯨ ꯏꯂꯦꯛꯁꯟꯗ ꯌꯨꯇꯤꯂꯥꯏꯁ ꯇꯧꯔꯀꯥꯟꯗ ꯃꯣꯏꯒꯤ ꯈꯨꯗꯣꯡꯆꯥꯕ ꯃꯌꯥꯝ ꯑꯃ ꯂꯧꯕ, ꯑꯗꯨ ꯄꯩꯁꯥꯁꯨ ꯄꯤꯕ, ꯑꯗꯨ ꯃꯊꯛꯇ ꯚꯣꯠꯁꯨ ꯄꯤꯕ, ꯑꯗꯨ ꯂꯣꯏꯅꯅ ꯍꯌꯦꯡ ꯀꯥꯅꯅꯕ ꯍꯣꯠꯅꯗ꯭ꯔꯒꯗꯤ ꯑꯩ ꯄꯩꯁꯥ ꯇꯤꯡꯈ꯭ꯔꯕꯅꯤꯅ ꯃꯗꯨ ꯑꯩ ꯄꯩꯁꯥ ꯃꯥꯡꯕ ꯌꯥꯗꯦꯅ ꯑꯃꯨꯛ ꯍꯟꯅ ꯃꯣꯏ MLA ꯀꯥꯍꯟꯅꯕ, ꯃꯟꯇ꯭ꯔꯤ ꯑꯣꯏꯍꯟꯅꯕ, ꯁꯤꯒꯤ ꯃꯑꯣꯡꯗ ꯑꯗꯨꯝ ꯆꯠꯊꯗꯅ ꯂꯩꯔꯦꯕ꯫ ꯑꯗꯨ ꯂꯩꯔꯤꯕ ꯄꯣꯠ ꯇꯧꯔꯤꯕ ꯃꯑꯣꯡꯁꯦ, ꯃꯁꯤ ꯑꯩꯈꯣꯏ ꯅꯤꯌꯣꯝ ꯈꯔ ꯁꯦꯝꯗꯣꯛꯄ ꯇꯥꯏ꯫ ꯅꯤꯌꯣꯝ ꯈꯔ ꯁꯦꯝꯕ ꯆꯪꯉꯤ꯫ ꯍꯧꯖꯤꯛ ꯃꯤꯌꯥꯝꯅ ꯋꯥꯔꯤꯁꯤ ꯀꯅꯥ ꯀꯅꯥꯅꯣ? ꯑꯩꯈꯣꯏꯗ ꯋꯥꯔꯤꯕꯁꯤꯡꯒꯤ ꯃꯔꯛꯇ ꯈ꯭ꯋꯥꯏꯗꯒꯤ ꯍꯦꯟꯅ ꯑꯋꯥꯕꯁꯤ ꯀꯅꯥꯅꯣ? ꯑꯗꯨꯅ ꯁꯦ IDPꯁꯤꯡ ꯑꯋꯥꯕ ꯀꯌꯥ ꯑꯃ ꯃꯥꯌꯣꯛꯅꯔꯤ꯫ ꯃꯣꯏꯗ IRB ꯂꯧꯅꯤ ꯍꯥꯏꯔꯤꯁꯦ, ꯃꯣꯏ ꯃꯔꯛꯇꯒꯤ ꯂꯧ ꯇꯥꯕ, IDPꯁꯤꯡ ꯃꯔꯛꯇꯒꯤ꯫ ꯑꯗꯨ ꯑꯣꯏꯅ ꯑꯩꯈꯣꯏ ꯑꯣꯖꯥ ꯂꯧꯅꯤ ꯍꯥꯏꯔꯤꯁꯦ, ꯌꯥꯝ ꯀ꯭ꯋꯥꯂꯤꯐꯥꯏ ꯑꯣꯏꯕ ꯃꯌꯥꯝ ꯌꯥꯎꯔꯝꯒꯅꯤ, ꯑꯗꯨ ꯃꯣꯏ ꯃꯔꯛꯇꯒꯤ ꯂꯧ ꯇꯥꯕꯅꯤ꯫ VDF ꯃꯣꯏ ꯃꯔꯛꯇꯒꯤ ꯂꯧ ꯇꯥꯕꯅꯤ꯫ ꯑꯗꯨ ꯑꯣꯏꯅ MP, ꯇꯣꯉꯥꯟ ꯇꯣꯉꯥꯟ ꯄꯣꯁ ꯃꯌꯥꯝ ꯈꯔ ꯁꯔꯀꯥꯔꯒꯤ ꯄꯣꯂꯤꯁꯤ ꯑꯃ ꯑꯣꯏꯅ ꯂꯥꯛꯄꯁꯤꯗ, ꯃꯗꯨ ꯅꯠꯇꯕꯤꯗ ꯍꯧꯖꯤꯛꯁꯦ ꯀꯣ, ꯂꯩꯄꯥꯛꯁꯤꯗ ꯑꯆꯧꯕ ꯃꯩ ꯍꯧꯕ ꯋꯥꯊꯣꯛ ꯑꯃ ꯂꯩꯌꯦ꯫ ꯃꯄꯥꯟꯒꯤ ꯃꯤꯇꯣꯞ ꯃꯌꯥꯝꯁꯦ ꯃꯁꯤ ꯈꯟꯗꯣꯛꯇ꯭ꯔꯤꯉꯩꯗꯤ ꯑꯩꯈꯣꯏ ꯁꯦꯟꯁꯁ ꯇꯧꯕꯤꯅꯨ ꯍꯥꯏꯅ꯫ ꯑꯗꯨ ꯃꯄꯥꯟꯗꯒꯤ ꯂꯥꯛꯄ ꯃꯤꯇꯣꯞ ꯃꯌꯥꯝꯁꯤꯡꯁꯦ ꯍꯥꯏꯔꯤꯕ ꯄꯣꯁꯁꯤꯡꯁꯤꯗ ꯃꯣꯏ ꯂꯣꯏꯅ ꯍꯥꯞꯆꯤꯟꯗꯣꯔꯤꯕ꯭ꯔꯥ? ꯃꯣꯏꯒꯤ ꯏꯟꯇꯔꯦꯁꯇ ꯁꯔꯀꯥꯔꯁꯦ, ꯚꯥꯔꯠ ꯁꯔꯀꯥꯔꯁꯦ ꯌꯥꯝ ꯅꯤꯡꯊꯤꯅ ꯑꯩꯈꯣꯏ ꯆꯂꯥꯏꯔꯤꯕꯅꯤꯀꯣ꯫ ꯃꯣꯏ ꯏꯟꯇꯔꯦꯁꯇ, ꯃꯄꯥꯟꯒꯤ ꯃꯤꯇꯣꯞꯁꯤꯡ ꯏꯟꯇꯔꯦꯁꯇ꯫ ꯁꯦ ꯑꯩ ꯑꯃꯨꯛꯀꯁꯨ ꯔꯤꯄꯤꯇꯦꯗꯂꯤ ꯍꯥꯏꯅꯤꯡꯉꯦꯕ꯫ ꯑꯗꯣ ꯃꯣꯏ ꯁꯤꯒꯤ ꯏꯟꯇꯔꯦꯁꯇ ꯀꯣ, ꯃꯄꯥꯟꯗꯩ ꯂꯥꯛꯄ ꯃꯤꯇꯣꯞ ꯃꯌꯥꯝꯁꯤꯡ, ꯑꯗꯒꯤꯗꯤ ꯀꯣ, ꯁꯤꯗ ꯑꯩꯈꯣꯏ ꯁꯨ ꯃꯅꯨꯡꯗ ꯂꯩꯔꯤꯕ ꯀꯥꯡꯕꯨ, ꯃꯣꯏ ꯑꯣꯏꯅ ꯍꯥꯞꯆꯤꯟꯗꯣꯔꯤꯕ꯭ꯔꯥ? ꯁꯤ ꯍꯌꯦꯡ ꯈꯜꯂꯛꯄ ꯃꯇꯝ ꯇꯧꯔꯀꯥꯟꯗ, ꯆꯨꯔꯥꯆꯥꯟꯄꯨꯔ ꯗꯤꯁꯇ꯭ꯔꯤꯛꯀꯤ ꯑꯗꯨ, ꯑꯗꯨꯒ ꯇꯦꯡꯅꯧꯄꯜ ꯗꯤꯁꯇ꯭ꯔꯤꯛꯀꯤ ꯑꯗꯨ, ꯐꯦꯖꯣꯜ ꯗꯤꯁꯇ꯭ꯔꯤꯛꯀꯤ ꯑꯗꯨ, ꯆꯤꯡꯒꯤ ꯗꯤꯁꯇ꯭ꯔꯤꯛ ꯃꯌꯥꯝꯁꯤꯡꯁꯤꯒꯤ ꯒꯥꯏꯗ ꯇꯣꯉꯥꯟ ꯇꯣꯉꯥꯟꯅ ꯇꯧꯔꯛꯄꯁꯨ ꯌꯥꯏꯅ ꯈꯜꯂꯦꯕ꯫ ꯑꯗꯨꯋꯥꯏꯗ ꯈꯨꯗꯣꯡꯆꯥꯕ ꯂꯧꯔꯀꯥꯟꯗ ꯉꯁꯥꯏꯒꯤ ꯑꯋꯥꯕ ꯅꯪꯉꯤꯕ IDPꯁꯤꯡꯒꯤ ꯀꯔꯤꯒꯤ ꯋꯥꯗꯨ ꯑꯝꯇ ꯈꯟꯅꯔꯝꯃꯣꯏꯗꯧꯔꯤꯑꯕ꯫ ꯑꯗꯨ ꯅꯠꯇ꯭ꯔꯒꯅ, ꯍꯟꯗꯛꯀꯤ ꯃꯇꯥꯡꯁꯤ ꯄꯩꯁꯥ ꯃꯌꯥꯝ ꯈꯣꯝꯍꯧꯔꯒꯦ ꯍꯥꯏꯗꯅ ꯇꯧꯔꯀꯥꯟꯗ ꯑꯗꯨ ꯚꯥꯞꯇ ꯍꯥꯞꯈꯤꯕ, ꯍꯥꯞꯀꯅꯤ ꯍꯥꯏꯅ ꯄꯩꯁꯥ ꯃꯌꯥꯝ ꯂꯧꯁꯜꯍꯧꯕ꯫ ꯁꯤꯒꯤ ꯅꯦꯆꯔꯁꯦ ꯁꯤ ꯑꯣꯏꯔꯛꯀꯗ꯭ꯔꯥ ꯍꯥꯏꯕꯁꯤ ꯍꯥꯟꯅꯒꯤ ꯆꯠꯅꯕꯤꯅꯤꯀꯣ꯫ ꯑꯩꯉꯣꯟꯗ ꯂꯥꯟꯅ ꯎꯕꯤꯒꯅꯨ, ꯃꯗꯨꯗꯤ ꯑꯩꯈꯣꯏꯅ ꯍꯥꯏꯖꯔꯤꯁꯦ ꯍꯥꯟꯅ ꯇꯧꯕ ꯊꯕꯛꯇꯣ ꯑꯗꯨꯝ ꯆꯠꯊꯕ, ꯍꯥꯟꯅ ꯇꯧꯕ ꯊꯕꯛꯁꯦ ꯑꯗꯨꯝ ꯆꯠꯊꯂꯛꯑꯦꯕ꯫ ꯍꯥꯟꯅꯒꯤ ꯂꯩꯉꯥꯛ ꯄꯥꯏꯔꯝꯃꯤꯕ ꯑꯩꯈꯣꯏꯒꯤ ꯁꯔꯀꯥꯔꯒꯤ ꯃꯇꯝꯗꯁꯨ ꯃꯌꯥꯝ ꯑꯃ ꯀꯣ ꯄꯩꯁꯥ ꯂꯧꯁꯤꯟꯈꯤꯕꯗꯣ, ꯑꯅꯧꯕ ꯁꯔꯀꯥꯔ ꯑꯃ ꯂꯩꯈ꯭ꯔꯕꯅꯤꯅ ꯄꯩꯁꯥ ꯍꯟꯗꯕꯩ, ꯃꯥꯡꯖꯕꯩ ꯐꯤꯕꯝꯗ ꯂꯩꯌꯦ ꯍꯧꯖꯤꯛꯁꯦ, ꯃꯌꯥꯝ ꯄꯤꯁꯜꯂꯨꯕ ꯀꯥꯡꯕꯨꯁꯤꯡꯁꯦ꯫ ꯑꯗꯣ ꯍꯥꯟꯅꯒꯤꯁꯨ ꯑꯝꯇ ꯍꯥꯏꯗꯣꯛꯇ ꯁꯤ ꯇꯧꯔꯤꯁꯤꯡꯁꯦ꯫ ꯑꯗꯨꯅ ꯑꯩꯅ ꯊꯝꯖꯅꯤꯡꯉꯤꯁꯤ, ꯍꯧꯖꯤꯛ ꯁꯔꯀꯥꯔꯁꯤꯒꯤ ꯌꯥꯝ ꯅꯤꯡꯊꯤꯕ ꯑꯩꯈꯣꯏꯗ ꯔꯤꯀ꯭ꯔꯨꯠꯃꯦꯟꯒꯤ ꯔꯨꯜ ꯑꯃ ꯗꯔꯀꯥꯔ ꯂꯩ꯫ ꯔꯨꯜ ꯂꯩꯇꯦ ꯍꯧꯖꯤꯛꯁꯦ꯫ ꯑꯩꯈꯣꯏ ꯁꯔꯀꯥꯔꯒꯤ ꯊꯕꯛꯁꯦ ꯍꯥꯄꯛꯄ ꯃꯇꯝꯗ, ꯀꯩꯅꯣ ꯀꯩꯅꯣ ꯇꯧꯔꯛꯄ ꯃꯇꯝꯗ, ꯍꯧꯖꯤꯛ ꯃꯔꯨꯑꯣꯏꯅ ꯂꯩꯉꯥꯛ ꯄꯥꯏꯕ ꯍꯥꯏꯅ ꯄꯥꯏꯔꯤꯁꯦ, ꯃꯣꯏꯅ ꯄꯥꯏꯔꯤꯉꯩꯗ ꯑꯩꯈꯣꯏ MLA, ꯔꯨꯂꯤꯡꯒꯤ MLA, ꯔꯨꯂꯤꯡꯒꯤ ꯃꯟꯇ꯭ꯔꯤ, ꯑꯗꯨꯕꯨ ꯀꯔꯤꯒꯨꯝꯕ ꯀꯥꯟꯗ, ꯃꯟꯇ꯭ꯔꯤ ꯐꯪꯍꯧꯗ꯭ꯔꯦꯗꯅ, ꯅꯪꯒꯤꯗꯣ IRBꯗꯨꯗ ꯈꯔ ꯌꯥꯝꯅ ꯍꯥꯞꯄꯤꯔꯒꯦ, ꯑꯗꯨꯗ ꯌꯥꯅꯕꯒꯨꯝꯕ ꯕꯥꯔꯒꯦꯟ ꯇꯧꯕ꯫ VDF, ꯃꯍꯧꯁꯥ ꯑꯩꯈꯣꯏꯅ ꯁꯨꯝ ꯈꯪꯉꯦ, ꯑꯩꯈꯣꯏꯒꯤ ꯍꯥꯟꯅꯒꯤ ꯁꯔꯀꯥꯔ, ꯍꯥꯏꯗꯤ BJPꯒꯤꯁꯤ ꯂꯥꯛꯇ꯭ꯔꯤꯉꯩ ꯃꯃꯥꯡꯒꯤ ꯂꯩꯉꯥꯛꯇꯨꯒꯤ ꯃꯇꯝꯗ ꯑꯩꯈꯣꯏ ꯈꯔ ꯑꯗꯨꯝ ꯃꯣꯏ ꯇꯧꯅꯔꯤ ꯃꯑꯣꯡꯗꯣ ꯈꯔ ꯑꯗꯨꯝ ꯎꯏꯌꯦꯕ꯫ ꯑꯗꯨ ꯀꯦꯟꯗ꯭ꯔ ꯃꯌꯥꯝ ꯃꯟꯇ꯭ꯔꯤ ꯐꯪꯍꯧꯗꯕ ꯀꯥꯡꯕꯨꯗ VDF 200ꯒ ꯍꯥꯞꯄ ꯌꯥꯎꯏꯅꯦ꯫ ꯅꯤꯡꯉꯥꯏ ꯌꯥꯝ ꯇꯧꯕ ꯃꯟꯇ꯭ꯔꯤ ꯐꯪꯍꯧꯗꯕ MLAꯁꯤꯡꯁꯦ꯫ ꯁꯤ ꯑꯗꯨ ꯌꯥꯝ ꯌꯥꯎꯋꯦꯕ꯫ ꯑꯗꯣ ꯁꯤꯒꯤ ꯇꯥꯏꯞꯇ, ꯅꯪ ꯀꯣ, IRB 100ꯁꯤ ꯅꯪ ꯂꯧꯔꯣ, ꯅꯪ ꯅꯤꯡꯉꯥꯏ ꯌꯥꯝ ꯇꯧꯋꯤ, ꯅꯪ ꯃꯟꯇ꯭ꯔꯤ ꯐꯪꯍꯧꯗ꯭ꯔꯦ, ꯅꯪ ꯀꯣꯇꯥ, ꯑꯗꯨ ꯅꯪ ꯇꯧꯅꯤꯡ ꯇꯧꯔꯣ ꯍꯥꯏꯔ ꯃꯗꯨꯗ ꯀꯔꯣꯔ ꯃꯌꯥꯝ ꯈꯣꯝꯍꯧꯔꯒꯦꯅ ꯇꯧꯕꯩ ꯑꯗꯨꯒꯤ ꯇꯥꯏꯞꯇ ꯇꯧꯔꯛꯀꯗꯣꯔꯤꯕ꯭ꯔꯥ? ꯚꯥꯞ ꯃꯦꯟ ꯑꯃ ꯇꯥꯗꯦꯕ ꯂꯩꯔꯤꯕ ꯃꯌꯥꯝꯁꯤꯡꯁꯦ, ꯑꯇꯩ ꯄꯣꯁꯁꯤꯡꯁꯨ꯫ ꯑꯗꯣ ꯍꯧꯖꯤꯛ ꯇꯧꯔꯤꯁꯤꯗꯤ ꯃꯌꯥꯝ ꯈꯪꯕꯤꯗꯨ, ꯗꯤꯕꯂꯞꯃꯦꯟ, ꯒꯤ ꯅꯃꯥꯗ ꯍꯧꯖꯤꯛ ꯂꯝꯕꯤ ꯃꯌꯥꯝ ꯁꯦꯝꯃꯤꯗꯅ, ꯄꯩꯁꯥ ꯃꯌꯥꯝ ꯑꯃ ꯊꯥꯗꯔꯛꯑꯦ꯫ ꯑꯗꯨ ꯁꯦꯝꯃꯤꯕ ꯂꯝꯕꯤ ꯃꯌꯥꯝꯁꯤꯡꯁꯦ ꯑꯩꯈꯣꯏ ꯀꯣꯟꯇ꯭ꯔꯦꯛ ꯂꯧꯔꯤꯕ ꯀꯥꯡꯕꯨꯁꯤꯡꯁꯦ ꯌꯥꯝ ꯍꯔꯥꯎ ꯍꯔꯥꯎ ꯂꯩꯕꯥꯛꯀꯤ ꯁꯦꯕꯥꯒꯤꯗꯃꯛꯇ ꯂꯝꯕꯤ ꯐꯅꯕ ꯁꯦꯝꯃꯒꯦ ꯍꯥꯏꯕꯗꯤ ꯅꯠꯇꯦꯕ꯫ ꯂꯨꯄꯥ ꯀ꯭ꯔꯣꯔ 1 ꯊꯥꯗꯕꯗ, ꯑꯗꯨꯒ ꯑꯩꯈꯣꯏ ꯃꯗꯨꯒꯤ ꯁꯦꯟꯗꯣꯡꯗꯣ ꯈꯛꯇꯅꯤ꯫ ꯃꯥꯅꯦ, ꯃꯥꯅꯦ꯫ ꯎꯔꯒ ꯁꯦꯝꯃꯤꯁꯦ꯫ ꯄꯩꯁꯥ ꯍꯧꯖꯤꯛ ꯃꯌꯥꯝ ꯍꯧꯔꯤꯁꯤꯕꯣ, ꯗꯤꯕꯂꯞꯃꯦꯟ, ꯗꯤꯕꯂꯞꯃꯦꯟ ꯍꯥꯏꯔꯀꯥꯟꯗ꯫ ꯑꯗꯨꯅ ꯍꯧꯖꯤꯛ ꯁꯤꯒꯤ ꯊꯕꯛꯁꯤꯒꯤ ꯈꯨꯗꯣꯡꯆꯥꯕꯁꯦ, ꯁꯔꯀꯥꯔ ꯑꯃ ꯂꯥꯛꯄꯗ ꯑꯩ ꯈꯔ ꯌꯥꯝ ꯊꯤꯀꯥꯁꯦ ꯂꯧꯍꯧꯔꯒꯦ ꯍꯥꯏꯗꯅ ꯂꯝꯕꯤ ꯁꯦꯝꯍꯧꯔꯒꯦ, ꯃꯩ ꯊꯥꯜꯍꯧꯔꯒꯦ, ꯑꯗꯨ ꯇꯧꯍꯧꯔꯒꯦ, ꯑꯗꯥ ꯇꯧꯍꯧꯔꯒꯦ, ꯑꯗꯒꯤ ꯁ꯭ꯀꯨꯜ ꯕꯤꯜꯗꯤꯡ ꯁꯥꯍꯧꯔꯒꯦ꯫ ꯑꯗꯨ ꯃꯃꯥꯡ ꯁꯔꯀꯥꯔꯁꯨ ꯃꯌꯥꯝ ꯂꯩꯌꯦ꯫ ꯁꯔꯀꯥꯔ ꯀꯦꯕꯤꯅꯦꯠ ꯃꯁꯦꯟ ꯃꯔꯛꯇ ꯁꯥꯎꯅꯕꯒꯤ ꯋꯥꯔꯤ ꯂꯩꯌꯦ꯫ ꯑꯪꯒꯟꯋꯥꯗꯤ ꯁꯦꯟꯇꯔ ꯁꯥꯕ ꯃꯇꯝꯗ ꯑꯩꯈꯣꯏ ꯁꯣꯁꯤꯌꯦꯜ ꯋꯦꯜꯐꯤꯌꯥꯔ ꯄꯥꯏꯔꯤꯕ ꯃꯤꯅꯤꯁꯇꯔꯗꯨꯅ ꯃꯥꯅ ꯈꯔ ꯌꯥꯝ ꯂꯥꯏꯑꯣꯟ ꯁꯤꯌꯥꯔ ꯄꯥꯏꯁꯤꯟꯈꯤꯗꯅꯕ ꯑꯩꯈꯣꯏ ꯁꯔꯨꯛ ꯑꯝꯇ ꯊꯨꯡꯅꯗ꯭ꯔꯦ ꯀꯥꯏꯅ ꯃꯣꯏ ꯃꯁꯦꯟ ꯁꯥꯎꯅꯕꯒ ꯌꯥꯝ ꯂꯩꯌꯦꯕ꯫ ꯁꯨꯝꯕ ꯃꯌꯥꯝꯁꯤꯡꯁꯤꯒꯤ ꯏꯇꯤꯍꯥꯁꯁꯦ ꯁꯤ ꯑꯗꯨꯝ ꯆꯠꯊꯗꯧꯔꯤꯕ꯭ꯔꯥ ꯁꯤꯅꯤ꯫ ꯁꯨꯃꯥꯏꯅ ꯁꯨꯝ ꯆꯠꯊꯕ ꯄꯣꯠ ꯑꯃ ꯃꯗꯨ ꯑꯩꯗꯤ ꯑꯗꯨꯝ ꯂꯥꯛꯀꯗꯧ ꯃꯥꯜꯂꯦ ꯍꯧꯖꯤꯛ ꯂꯩꯔꯤꯕ ꯄꯣꯠꯁꯦ꯫ ꯃꯔꯝꯗꯤ ꯁꯔꯀꯥꯔ ꯑꯁꯤ ꯃꯅꯨꯡꯗ ꯄꯣꯂꯤꯁꯤ ꯌꯥꯎꯗꯦ, ꯄ꯭ꯔꯣꯒ꯭ꯔꯥꯝ ꯌꯥꯎꯗꯦ, ꯇꯥꯏꯝ ꯕꯥꯎꯟ ꯇꯧꯒꯗꯕ ꯊꯕꯛꯀꯤ ꯊꯧꯁꯤꯜ ꯂꯩꯇ꯭ꯔꯤ꯫ ꯃꯌꯥꯝ ꯈꯪꯕꯤꯔꯦꯗꯅ꯫ ꯁꯔꯀꯥꯔꯁꯤ ꯍꯟꯗꯛꯀꯤ ꯂꯩꯉꯥꯛꯁꯤꯒꯤ ꯁꯤ ꯇꯧꯔꯛꯏ ꯐꯤꯕꯝꯁꯦ ꯋꯥꯁꯛꯈ꯭ꯔꯦ, ꯐꯅ ꯀꯨꯏꯔꯦ, ꯊꯥꯕꯨ ꯐꯥꯗꯧꯔꯝꯃꯅꯤꯅꯦ꯫ ꯆꯤꯐ ꯃꯤꯅꯤꯁꯇꯔ ꯋꯥꯁꯛꯈ꯭ꯔꯦ, ꯗꯤꯄꯨꯇꯤ CM ꯑꯅꯤ ꯋꯥꯁꯛꯈ꯭ꯔꯦ, ꯑꯗꯨ ꯑꯣꯏꯔꯒ ꯀꯦꯕꯤꯅꯦꯠ ꯃꯟꯇ꯭ꯔꯤ ꯑꯅꯤ ꯑꯃꯒꯁꯨ ꯋꯥꯁꯛꯈ꯭ꯔꯦ, ꯃꯣꯏ ꯃꯉꯥ ꯁꯛꯈ꯭ꯔꯦ, ꯇꯔꯦꯠ ꯋꯥꯠꯂꯦ꯫ ꯑꯗꯨ ꯗꯤꯜꯂꯤꯗ ꯆꯠꯂꯒ ꯃꯟꯇ꯭ꯔꯤ ꯑꯦꯛꯁꯄꯥꯟꯁꯟꯒꯤꯁꯦ ꯗꯤꯜꯂꯤꯗ ꯌꯥꯔꯛꯇ꯭ꯔꯦ, ꯈꯔ ꯆꯣꯟꯊꯕ ꯇꯥꯔꯦ, ꯃꯔꯝ ꯃꯌꯥꯝ ꯄꯤꯁꯜꯂꯦ꯫ ꯁꯤ ꯃꯅꯤꯄꯨꯔꯗ ꯍꯥꯏꯇꯥꯔꯦ, ꯃꯅꯤꯄꯨꯔꯒꯤ ꯏꯇꯤꯍꯥꯁꯇ ꯑꯉꯛꯄ ꯑꯃꯅꯦꯕ꯫ ꯁꯔꯀꯥꯔ ꯑꯃ ꯂꯩꯔꯗꯤ ꯆꯤꯐ ꯃꯤꯅꯤꯁꯇꯔ ꯑꯣꯏꯕꯤꯔꯤꯕ ꯏꯀꯥꯏ ꯈꯨꯝꯅꯖꯔꯕꯗꯨꯅ ꯃꯥꯒꯤ ꯄꯥꯏꯐꯝ ꯊꯣꯛꯄ ꯄꯣꯔꯠꯐꯣꯂꯤꯑꯣ, ꯑꯗꯣ ꯑꯇꯩ ꯑꯇꯩ ꯀꯦꯕꯤꯅꯦꯠ ꯃꯟꯇ꯭ꯔꯤ, ꯗꯤꯄꯨꯇꯤ CM ꯑꯗꯨ ꯑꯗꯥꯁꯤꯡꯁꯤꯗ ꯈꯔ ꯄꯤꯊꯣꯛꯈ꯭ꯔꯒ ꯔꯤꯃꯦꯅꯤꯡ ꯄꯣꯔꯠꯐꯣꯂꯤꯑꯣ ꯃꯌꯥꯝꯗꯣ ꯃꯥꯅ ꯄꯥꯏꯕ ꯍꯥꯏꯁꯤ ꯆꯠꯅꯕꯤ ꯑꯃꯅꯦꯕ꯫ ꯃꯟꯇ꯭ꯔꯤꯗꯨ ꯑꯦꯛꯁꯄꯥꯟ ꯇꯧꯔꯀꯥꯟꯗ ꯑꯗꯨꯗ ꯌꯦꯟꯊꯣꯛꯅꯔꯛꯄ ꯌꯥꯏꯑꯕ꯫ ꯁꯤ ꯍꯥꯟꯅꯒꯤ ꯇ꯭ꯔꯦꯗꯤꯁꯟꯗꯣ ꯍꯧꯖꯤꯛ ꯑꯉꯛꯄ ꯑꯃꯗ ꯍꯧꯖꯤꯛ ꯀꯅꯥꯝꯇ ꯆꯤꯐ ꯃꯤꯅꯤꯁꯇꯔꯒꯤ ꯄꯣꯔꯠꯐꯣꯂꯤꯑꯣ ꯌꯥꯎꯗꯦ, ꯋꯤꯗꯥꯎꯠ ꯄꯣꯔꯠꯐꯣꯂꯤꯑꯣ꯫ ꯑꯗꯨꯒ ꯂꯣꯏꯅꯅ ꯀꯦꯕꯤꯅꯦꯠ ꯃꯟꯇ꯭ꯔꯤ ꯀꯣ, ꯗꯤꯄꯨꯇꯤ CM ꯑꯅꯤꯒꯤ ꯄꯣꯔꯠꯐꯣꯂꯤꯑꯣ ꯈꯪꯗꯦ꯫ ꯑꯗꯨ ꯀꯦꯕꯤꯅꯦꯠ ꯃꯟꯇ꯭ꯔꯤ ꯑꯅꯤ ꯂꯩꯔꯦ, ꯑꯍꯨꯝ ꯂꯩꯔꯦ, ꯃꯉꯥ ꯂꯩꯔꯦ ꯀꯣ꯫ ꯑꯗꯨ ꯄꯣꯔꯠꯐꯣꯂꯤꯑꯣ ꯍꯥꯏꯗꯨ ꯀꯩꯅꯣ? ꯃꯥꯏ ꯃꯥꯏ ꯄꯣꯔꯠꯐꯣꯂꯤꯑꯣ ꯑꯃꯠꯇ ꯈꯪꯗꯦ꯫ ꯑꯗꯨꯒ ꯆꯠꯂꯤꯗꯤ ꯃꯌꯥꯝ ꯄꯨꯝꯅꯃꯛ ꯂꯣꯏ ꯈꯪꯉꯤ, ꯁꯤ ꯇꯧꯔꯦ, ꯁꯤ ꯇꯧꯔꯦ, CM ꯑꯗꯨ ꯍꯥꯏ꯫ ꯑꯗꯣ ꯑꯗꯨ ꯑꯗꯥ ꯄ꯭ꯔꯣꯒ꯭ꯔꯥꯝ ꯃꯌꯥꯝ ꯇꯧꯔꯤꯁꯤ ꯇꯣꯉꯥꯟ ꯇꯣꯉꯥꯟꯕ ꯗꯤꯄꯥꯔꯠꯃꯦꯟ ꯃꯌꯥꯝꯒ ꯆꯥꯎꯈꯠ ꯈꯣꯡꯊꯥꯡꯒꯤ ꯑꯣꯏꯔꯣ, ꯑꯃ ꯑꯣꯏꯔꯣ, ꯁꯤ ꯇꯧꯕ ꯃꯇꯝꯗ ꯀꯟꯁꯔꯟ ꯃꯤꯅꯤꯁꯇꯔ ꯁꯤꯅ ꯀꯣ, ꯁꯤꯒꯨꯝꯕ ꯑꯃ ꯑꯩꯈꯣꯏ ꯄꯥꯏꯈꯠꯅꯦ ꯈꯜꯂꯤ, ꯑꯩꯒꯤ ꯄꯣꯔꯠꯐꯣꯂꯤꯑꯣꯁꯤ ꯃꯈꯥꯗ ꯂꯩ ꯄꯣꯠꯁꯦ ꯍꯥꯏꯅ ꯃꯥꯅ ꯏꯅꯤꯁꯤꯌꯦꯠ ꯇꯧꯔꯝ ꯈꯣꯠꯂꯝꯗ ꯂꯥꯎꯊꯣꯛꯑꯝꯕꯗꯤ ꯌꯥꯏꯑꯕ꯫ ꯅꯠꯇꯕꯤꯗ ꯄꯪꯍꯥꯏꯗ ꯍꯥꯏꯔꯝꯃꯒ ꯍꯌꯦꯡ ꯃꯗꯨ ꯀꯔꯤ ꯇꯧꯔꯛꯀꯗꯒꯦ ꯍꯥꯏꯕꯒꯤ ꯀꯣ, ꯚꯥꯞ ꯃꯦꯟ ꯇꯥꯗꯕꯤ ꯑꯃꯗꯤ ꯐꯤꯕꯝ ꯂꯩ꯫ ꯑꯗꯨꯅ ꯑꯣꯏꯔꯤꯕ ꯐꯤꯕꯝ ꯃꯌꯥꯝꯁꯤꯡꯁꯦ ꯃꯁꯤꯗ ꯁꯨꯝ ꯆꯠꯅꯩꯅꯕ ꯄꯣꯠ ꯃꯌꯥꯝꯁꯤꯡꯁꯦ, ꯑꯗꯨꯒ ꯁꯤꯒꯤ ꯇꯥꯏꯞ ꯑꯃꯗ ꯆꯠꯊꯔꯛꯄ ꯃꯇꯝꯗ ꯑꯩꯈꯣꯏ ꯃꯤꯌꯥꯝꯁꯦ ꯃꯁꯤ ꯈꯔ ꯂꯩꯔꯒꯗꯤ ꯊꯕꯛ ꯃꯌꯥꯝ ꯍꯥꯞꯄꯤꯅꯦꯅ ꯇꯧꯔꯒ ꯑꯃꯠꯇꯁꯨ ꯀꯩꯅꯣ ꯇꯧꯗ꯭ꯔꯦ ꯈꯣꯠꯇ꯭ꯔꯦ ꯍꯥꯏꯅ, ꯑꯗꯩꯗꯤ ꯀꯣ ꯃꯌꯥꯝꯁꯤ ꯑꯗꯣ ꯍꯥꯟꯅꯒꯤ ꯍꯥꯃꯨ ꯍꯥꯃꯨ ꯑꯗꯨꯃꯥꯏꯅ ꯄꯩꯁꯥ ꯄꯤꯁꯟꯈ꯭ꯔ ꯍꯟꯗꯣꯛꯇ꯭ꯔꯁꯨ ꯌꯥꯅꯔꯦ꯫ ꯉꯁꯤꯗꯤ ꯌꯥꯝ ꯅꯨꯡꯉꯥꯏꯔꯦꯗꯤ ꯃꯅꯤꯄꯨꯔꯁꯦ, ꯁꯦꯟ ꯂꯧꯈꯤꯕꯁꯦ ꯍꯟꯗꯣꯛꯇ꯭ꯔꯁꯨ ꯌꯥꯔꯦ ꯀꯣ꯫ ꯑꯗꯨꯅ ꯁꯤꯗꯩꯗ ꯑꯩ ꯋꯥꯐꯝ ꯈꯔꯁꯤ ꯊꯝꯖꯔꯒ ꯑꯩ ꯃꯇꯝꯁꯤ ꯈꯤꯇꯪ ꯂꯧꯈ꯭ꯔ ꯃꯥꯜꯂꯦ, ꯋꯥꯔꯧꯕꯤ ꯌꯥꯗꯦ, ꯀꯩꯅꯣ ꯇꯧꯖꯒꯦ꯫ ꯌꯥꯝ ꯅꯨꯡꯉꯥꯏꯖꯩ꯫ ꯑꯩꯈꯣꯏꯒꯤ ꯃꯤꯌꯥꯝꯅꯁꯨ ꯑꯩꯈꯣꯏꯒꯤ ꯂꯥꯛꯀꯗꯧꯔꯤꯕ ꯄ꯭ꯔꯣꯁꯦꯁꯁꯤ ꯀꯝꯗꯧꯕꯒꯦ ꯍꯥꯏꯗꯨ ꯌꯦꯡꯕ ꯇꯥꯔꯦ꯫ ꯑꯗꯨꯕꯨ ꯑꯩꯈꯣꯏ